ताकाजी चाखुमदगा फम्मगा चाक चाला येगुने हाय मोय पुंसीसे सुम मांगजलेने मयाम अमुक्ता येगुने ताकागी खुदुमसे उमोंदा नोगा तुम्मे हाइबा ताकागी खुसचे येगुने मयाम अमुक्ता नोनिंद्रा 이봉어 까봐 시힐람 마시디 쏘나고 방어이 어두나가 싸게 하야가디 항모이디 방어이 아시행부기 항모이 각자 Taka! Oh, Taka lay bro! 그나 어려보잖아 이씨 누미치디 밑가 빵함드레나 Taka ba? Koino adug yam na yahu tingi ba dubo? Pakhang na bo damay tang na bro Taka ba? 아시행바 그이도 올라왔구나 Aish, masidi ngaw ba hinjalamine? Purit kasi, makadang ona tayo na lilag lahimisi yengone. 그이노 나는 띠기 아이긴 학들라이제 Eh, korino. Iba ni maruboy layla ba aduda? Adi wadu bo mo hangido kaygino. 아두디 나하기야오르가 아이 농아이리 아두디 이바니 혹시 그리 독시게 Lao, katielo koiro dong. Ahaw wala poy. Siyem yam tahore. 까복디 야오브라 Kay wano ni Taka ba? Kay tiel karigi kabok taroy daw ribano. 아두디 잘라시라 Salasi. Taka, hawsik pa o matari ba sibo nang mutara ba? 까이 하이리브노 Ay ko'y suwa kalok siyang lay na ba? Yam na kang bahay ba miya magiwata ba? Ama chang. Hawsik siya, masibo pahan bang ambami? Ama torke. Wakal nung ay na lay na ba? Ngahag wari watay tao doon na lay minang gihay na ba so? Siyal bupira ka at amiyari. 까리노니 하이리지바 시엘 비르가 와리 차나다우리바 Uy ne. 몽고나 시엘 비르가 이코이나 강다바 로이 항바 야르드라 Loy na yara doon ni Taka. Ado, Taka bu siyal lay ka daw. 까이 동나바 Magi managta chatlaga wari tao daw ni. Ay ko'y na kang daba mayama ma. Hangu daw rin nito na Taka. Taka bu kang daba. Ama talay tabrane. 아이 로이나 강이나 Oh, adudi. Tawami jakshi karino. 강대 아두고마데 Oh, adudi ne. Magi managta chatlaga hangu daba tawsi. 아두디 타완 미샤까 이노 강닝은디 아이 디베샤라이테 바지데기 후랑하다바 To, adu ni na. Adu oy na di. Kaya daw tare. 잘라시 시양시 실후르가 묵젠크바 말레 감동이 떠리바시데 왜부 모두 득시 히는 레이트바 미네 소이드는 리는 로비 호바따 와칼 소이드바 에이기 이짜보 한타나 이행리바 싱가시 나 코이다 톡라바디 소이드는 강그다바니꼬 염시보 밀레이브로 Amay ba lakla malidana? Oh, tare tada. 아이씨 인콜 삼발디 짱 레이니코 온통 마랑 까이레 Hakong pambiya mata taogdabana. Lim na targa layrabani. 까이노네 마닝가 다리브 고비 싱시보 암비나 타브라네 Tada, masidi yon kiga daurabani. Ay, ichasina kyan taramlabadi. Nungayo haya di tamban. Adabu oidre. 아두기디 헤나 간질로키노 아항 숟가리노 까이노도 이행부 강만나트리도 Mumpak makada tamba jandi karado. Horalga amuk mankre. Ay, nasu. Tum hobani dana heklay togre. Amay bo hoida sangluraba matung. Kay tilda pochay kara kalinga mikup aduda. Asam na taramlibasini. 마항 앙앙 오링에 맞담드디 아숨만 또 기브들레가 Tada, mahak asum na taramde. Hay na tanaba, iham na yarami. Ado po, hawjik tiwana tijirabu mawadusu, mapam da satkar. 혹직시 마하키 마루오이나 호항리바 모엉마 독시 까리노 Tada, matum tamagadong wari sadunale. Ahing nung tilay timong wanda. Tokrabati, hanjilak pangay, yam na wan. Maki moong matawdi, pura hoong kreda tada. Hantak kita nung asida mahak,
ꯃꯍꯥꯛꯅ ꯑꯣꯏꯔꯛꯂꯤꯕ ꯐꯤꯕꯝ ꯑꯁꯦ ꯃꯄꯥꯒꯤ ꯊꯃꯣꯏ ꯄꯨꯕ ꯉꯝꯗꯦ ꯇꯥꯗ. ꯃꯇꯣꯝꯇ ꯋꯥꯔꯤ ꯁꯥꯟꯅꯗꯨꯅ ꯂꯩ ꯍꯥꯏꯕ. ꯀꯔꯤ ꯋꯥꯔꯤꯗꯤ ꯁꯥꯏ? ꯇꯥꯗ, ꯑꯣꯏ, ꯉꯛꯂꯤꯕꯅꯤꯅꯦ. ꯑꯉꯥꯎꯕ ꯃꯥꯅ ꯒ꯭ꯌꯥꯟ ꯇꯥꯈ꯭ꯔꯕ ꯋꯥꯔꯤ ꯀꯌꯥ ꯑꯃ ꯁꯥꯈ꯭ꯔꯕ ꯖꯥꯠꯅꯤꯗ. ꯇꯥꯗ, ꯄꯩꯁꯥ ꯇꯥꯟꯕꯒꯤ ꯋꯥꯔꯤꯒꯤꯒ ꯁꯥꯔꯤꯕꯅꯤꯅꯦ. ꯃꯤ ꯑꯃꯇ ꯋꯥꯔꯤ ꯁꯥꯕꯒ ꯆꯞ ꯃꯥꯟꯅꯩ. ꯃꯍꯥꯛꯅ ꯉꯥꯡꯂꯛꯂꯤꯕꯗꯨ ꯈꯛ ꯇꯥꯕꯗ ꯑꯃꯗꯨꯅ ꯉꯥꯡꯉꯝꯗꯧꯗꯣ ꯈꯪꯕ ꯉꯝꯃꯤ. ꯃꯥꯒ ꯋꯥꯔꯤ ꯇꯣꯏꯅ ꯁꯥꯟꯅꯔꯕ ꯃꯤꯑꯣꯏꯗꯨꯗꯤ ꯒ꯭ꯌꯥꯟ ꯇꯥꯕ ꯃꯥꯜꯂꯤꯗ ꯇꯥꯗ. ꯀꯔꯤꯅꯣꯅꯦ ꯍꯥꯏꯔꯤꯁꯤꯕꯣ? ꯅꯪꯕꯨ ꯃꯤꯗꯨꯒꯤ ꯃꯔꯝꯗ ꯈꯪꯕ ꯂꯩꯕ꯭ꯔꯥꯅꯦ? ꯀꯩꯅꯣꯗ ꯇꯥꯗ, ꯋꯥꯔꯤꯗꯣ ꯇꯥꯁꯤꯜꯂꯨꯕꯗ ꯒ꯭ꯌꯥꯟ ꯇꯥꯏ ꯍꯥꯏꯕꯒꯤ ꯋꯥꯇꯅꯤꯅꯦ. ꯑꯗꯨꯗꯤ ꯅꯍꯥꯛꯅ ꯍꯥꯏꯔꯤꯕꯁꯤꯒꯤ ꯃꯇꯨꯡ ꯏꯟꯅꯗꯤ ꯑꯉꯥꯡꯁꯤ ꯑꯩꯒ ꯊꯨꯅ ꯊꯦꯡꯅꯗꯕ ꯌꯥꯔꯣꯏ. ꯀꯩꯗꯧꯕ ꯌꯥꯎꯔꯕꯒꯤꯅꯤ ꯇꯥꯗ? ꯃꯇꯣꯝꯇ ꯋꯥꯔꯤ ꯁꯥꯗꯅ ꯂꯝꯕꯤ ꯑꯃꯅ ꯄꯨꯕ ꯃꯥꯏꯀꯩꯗ ꯑꯗꯨꯝ ꯆꯠꯈꯤꯗꯧꯔꯤꯕꯅꯤꯅꯦ. ꯑꯗꯨꯗꯤ ꯀꯝꯗꯧꯅꯤ ꯇꯥꯗ? ꯀꯝꯗꯧꯅꯤ ꯅꯠꯇꯦ, ꯑꯉꯥꯡꯗꯣ ꯊꯤꯔꯨꯕ ꯑꯃ ꯃꯊꯧ ꯇꯥꯗ꯭ꯔꯣ? ꯐꯤꯕꯝ ꯑꯗꯨꯗ ꯀꯨꯏꯅ ꯊꯝꯂꯕꯗꯤ ꯑꯐꯕ ꯑꯃꯠꯇ ꯑꯣꯏꯔꯛꯂꯣꯏꯀꯣ. ꯐꯔꯦ ꯇꯥꯗ, ꯑꯗꯨꯗꯤ ꯌꯥꯝꯅꯁꯨ ꯋꯥꯅ ꯌꯨꯝ ꯇꯝꯅ ꯂꯥꯛꯄꯤꯔꯦꯗꯣ. ꯑꯗꯨ ꯇꯥꯗ, ꯌꯨꯝꯗ ꯂꯩꯕꯤꯔꯝꯃꯣ. ꯍꯣꯏ, ꯑꯉꯥꯡ ꯑꯁꯤ ꯉꯁꯤꯒꯤ ꯅꯨꯃꯤꯠ ꯑꯁꯤꯗ ꯇꯥꯗꯒꯤ ꯅꯥꯛꯇ ꯁꯣꯏꯗꯅ ꯄꯨꯔꯛꯅꯕ ꯍꯣꯠꯅꯖꯔꯒꯦ. ꯐꯔꯦ ꯑꯗꯨꯗꯤ ꯑꯗꯨꯝꯅ ꯇꯧꯔꯁꯤ. ꯊꯤꯔꯨꯔꯣ. ꯑꯌꯨꯛꯅꯤꯅ ꯀꯩꯊꯦꯜꯗꯒ ꯀꯣꯏꯆꯠ ꯆꯠꯇꯨꯅ ꯂꯩꯔꯝꯕꯁꯨ ꯌꯥꯏꯗ. ꯇꯥꯗ, ꯑꯗꯨꯗꯤ ꯅꯅꯥꯎ ꯑꯁ꯭ꯋꯥꯏꯗ ꯁꯨꯝ ꯂꯩꯖꯍꯧꯔꯒꯦꯀꯣ. ꯇꯥꯀꯥꯁꯦ ꯀꯩꯊꯦꯜ ꯃꯌꯥꯏꯗꯒ ꯊꯣꯛꯂꯛꯑꯦ ꯌꯦꯡꯉꯣ. ꯁꯨꯅꯣꯛꯀ ꯅꯣꯛꯇꯤ ꯇꯥꯀꯥꯁꯦ. ꯍꯥꯏ, ꯑꯗꯥꯏꯗ ꯌꯣꯝꯁꯤꯜꯂꯤꯗꯨ ꯍꯥꯠꯇꯣꯛꯎꯅꯦ ꯑꯃꯨꯛꯇ. ꯀꯩꯅꯣ ꯉꯁꯤꯗꯤ ꯀꯩꯊꯦꯜꯁꯤ ꯑꯆꯥ ꯑꯊꯛ ꯑꯃꯠꯇ ꯇꯥꯗꯦꯅ. ꯇꯥꯀꯥ, ꯑꯁ ꯑꯩꯗꯤ ꯂꯥꯝꯕꯗ ꯂꯣꯏꯔꯦꯕꯣ. ꯅꯉꯣꯟꯗꯒꯤ ꯑꯩꯅ ꯍꯦꯟꯅ ꯂꯥꯝꯃꯤꯅꯦ. ꯑꯗꯨ ꯅꯪꯅ ꯍꯥꯏꯔꯤꯕ ꯃꯤꯗꯨꯒꯤ ꯃꯅꯥꯛ ꯌꯧꯔꯗꯤ ꯀꯩꯅꯣ ꯈꯔ ꯄꯤꯖꯔꯛꯑꯣꯏꯗ꯭ꯔꯣ? ꯃꯥꯒꯤ ꯃꯅꯥꯛꯇ ꯑꯣꯏꯅ ꯆꯠꯂꯁꯤꯔꯣ? ꯍꯣꯏꯅꯦ, ꯏꯕꯥꯅꯤꯁꯤ ꯋꯥꯔꯤ ꯁꯥꯔꯨꯁꯤꯗꯅ ꯂꯥꯛꯄꯅꯤꯀꯣ. ꯆꯥꯗ꯭ꯔꯁꯨ ꯌꯥꯏꯗ ꯀꯩꯝꯇ. ꯂꯥꯛꯑꯣ. ꯇꯨ, ꯑꯁꯤꯗ ꯐꯝ ꯂꯩꯔꯤꯕ ꯅꯨꯄꯥꯁꯤ. ꯀꯩꯅꯣ, ꯀꯩꯊꯦꯜ ꯃꯔꯛꯁꯤꯗ ꯅꯠꯇ꯭ꯔꯕꯗꯤ ꯃꯍꯥꯛꯁꯤ ꯂꯩꯐꯝ ꯂꯩꯇ꯭ꯔꯕ ꯖꯥꯠꯂꯥ? ꯀꯩꯅꯣ, ꯃꯃꯤꯡ ꯂꯩꯔꯕ ꯃꯤꯅꯤ. ꯀꯩꯊꯦꯜ ꯃꯌꯥꯏ ꯑꯁꯤꯗ ꯐꯝꯂꯕꯅꯤꯅ ꯃꯤꯅ ꯂꯣꯏꯅ ꯈꯪꯕ ꯇꯥꯕꯅꯤꯗꯅ. ꯀꯥꯟꯅꯗꯦꯁꯦ, ꯆꯪꯁꯤꯟꯁꯤ. ꯑꯗꯨꯒ ꯀꯩꯅꯣꯗꯣ ꯃꯥꯅ ꯂꯣꯏ ꯍꯥꯏꯖꯔꯛꯂꯁꯅꯤ. ꯇꯥꯗꯥ. ꯑꯦ, ꯈꯨꯝꯗꯦꯅꯦ. ꯍꯣ ꯇꯥꯗꯥꯎ. ꯍꯩꯃ, ꯀꯩꯅꯣ, ꯄꯩꯁꯥ ꯊꯥꯗꯗꯅ ꯀꯃꯥꯏꯅ ꯋꯥ ꯉꯥꯡꯂꯛꯇꯣꯏꯅꯣ? ꯀꯥꯎꯏꯅꯦ ꯑꯩꯗꯤ. ꯁꯤ ꯊꯥꯗꯔꯒꯦ. ꯇꯥꯗꯥ. ꯀꯔꯤꯅꯣ? ꯑꯌꯣ, ꯀꯔꯤ ꯇꯥꯟꯅꯁꯤꯒꯦ? ꯋꯥ ꯉꯥꯡꯉꯛꯏꯅꯦ. ꯀꯩ ꯍꯪꯁꯤꯒꯦ ꯑꯁꯦꯡꯕ? ꯀꯩꯅꯣ ꯉꯁꯥꯏꯒꯤꯗꯣ ꯍꯪꯖꯤꯜꯂꯣ ꯀꯩꯅꯣ. ꯊꯋꯥꯟꯃꯤꯆꯥꯛꯀꯤꯗꯣ. ꯇꯥꯗꯥ, ꯑꯩꯈꯣꯏꯁꯤ ꯊꯋꯥꯟꯃꯤꯆꯥꯛꯁꯤ ꯀꯔꯤ ꯑꯣꯏꯔꯕꯅꯣ ꯍꯪꯖꯒꯦ ꯂꯥꯛꯆꯔꯤꯕꯅꯤ. ꯊꯋꯥꯟꯃꯤꯆꯥꯛ ꯍꯥꯏꯔꯤꯕ ꯑꯁꯤ ꯅꯣꯡꯊꯛꯇ ꯊꯣꯛꯄ ꯃꯩꯅꯤ. ꯈꯨꯝꯃꯤꯅꯦ. ꯑꯗꯨꯗꯤ ꯀꯔꯤꯃꯨꯛ ꯍꯪꯁꯤꯒꯦ? ꯇꯥ ꯀꯥꯡꯕꯒꯤ ꯅꯨꯡꯉꯥꯏꯇꯕ ꯋꯥꯔꯤ ꯑꯃꯈꯛ ꯇꯝꯃꯨꯅꯦ ꯃꯉꯣꯟꯗ. ꯑꯗꯨꯗꯤ ꯑꯩ ꯀꯩ ꯇꯝꯁꯤꯒꯦ? ꯇꯥꯗꯥ, ꯑꯩꯒꯤ ꯅꯨꯄꯤꯗꯨ ꯑꯃꯨꯛ ꯍꯜꯂꯛꯅꯕ ꯀꯩ ꯎꯄꯥꯏ ꯂꯩ? ꯍꯣꯏ, ꯅꯨꯄꯤꯗꯤ ꯂꯨꯅ ꯇꯧꯗꯅ. ꯅꯪꯒꯤ ꯅꯨꯄꯤ ꯍꯜꯂꯛꯅꯕꯒꯤ ꯎꯄꯥꯏꯗꯤ ꯑꯃꯠꯇ ꯂꯩꯇꯦ. ꯑꯁꯦꯡꯕ? ꯅꯍꯥꯛꯄꯨ ꯁꯦꯜ ꯄꯤꯔꯕꯗꯤ ꯑꯩꯅ ꯍꯪꯕꯈꯩ ꯈꯨꯝꯒꯅꯤ ꯍꯥꯏꯕꯗꯥꯏꯅꯦ? ꯇꯥꯗꯁꯦ ꯃꯃꯤꯡ ꯆꯠꯂꯕ ꯃꯤꯅꯤꯅꯤ ꯅꯪꯕ. ꯑꯃꯨꯛꯇꯒ ꯍꯪꯉꯒ ꯌꯦꯡꯈꯣꯅꯦ. ꯇꯥꯗꯥ, ꯑꯩꯗꯤ ꯅꯨꯄꯤ ꯂꯨꯅ ꯇꯧꯏ. ꯃꯥꯅ ꯑꯩ ꯄꯥꯝꯗꯕꯗꯒꯤ ꯆꯠꯆꯈꯤꯕꯅꯤ. ꯅꯍꯥꯛꯀꯤ ꯅꯨꯄꯤꯗꯨ ꯍꯧꯖꯤꯛ ꯀꯩꯗꯧꯔꯒꯦ? ꯇꯥꯀꯥ, ꯁꯦꯜ ꯑꯃꯒ ꯑꯃꯨꯛ ꯊꯥꯗꯣꯛ. ꯑꯣ, ꯁꯦꯜ ꯋꯥꯠꯄꯒꯤ ꯑꯣꯏꯔꯦ ꯂꯨꯔꯀꯥꯟꯗ ꯂꯦꯞꯄꯤꯁꯦ. ꯅꯍꯥꯛꯀꯤ ꯅꯨꯄꯤ ꯀꯔꯤꯁꯨ ꯇꯧꯗꯦ. ꯅꯪꯅ ꯋꯥꯈꯜ ꯇꯥꯔꯛꯄ ꯉꯥꯏꯗꯨꯅ ꯑꯗꯨꯃꯛ ꯂꯩꯔꯤ. ꯀꯔꯤ? ꯑꯩ ꯋꯥꯈꯜ ꯇꯥꯕ ꯍꯥꯏꯗꯤ ꯑꯩꯒꯤ ꯋꯥꯈꯜ ꯀꯩꯗꯧꯔꯕ? ꯇꯥꯀꯥꯁꯤ ꯃꯇꯨꯡꯗ ꯑꯃꯨꯛ ꯋꯥ ꯉꯥꯡꯂꯒ ꯂꯩꯔꯤ. ꯍꯩꯃꯥ, ꯀꯩꯊꯦꯜ ꯃꯌꯥꯏꯁꯤꯗ ꯀꯩꯗꯧꯔꯤꯅꯣ ꯃꯥꯏꯁꯤꯕꯣ? ꯃꯅꯝꯅ ꯃꯔꯣꯜ ꯑꯃ ꯅꯝꯊꯤꯔꯤꯕ. ꯅꯍꯥꯛꯀꯤ ꯋꯥꯈꯜ ꯏꯪꯊꯅꯕ ꯍꯣꯠꯅꯧ. ꯃꯃꯥꯏ ꯆꯨꯝꯕ ꯉꯝꯖꯗ꯭ꯔꯤꯕ ꯅꯍꯥꯛꯀꯤ ꯋꯥꯈꯜ ꯑꯗꯨꯕꯨ ꯇꯥꯏꯕꯪ ꯃꯤꯔꯛꯇ ꯑꯃꯨꯛ ꯍꯜꯂꯛꯅꯕ ꯍꯣꯠꯅꯖꯧ.
ꯑꯩꯕꯨ ꯃꯤꯌꯥꯝꯁꯤꯡ ꯑꯁꯤꯅ ꯑꯁꯨꯛ ꯍꯪꯒꯣꯏ ꯇꯨꯀꯠꯆꯔꯤꯕꯁꯤꯅ ꯑꯁꯦꯡꯕ ꯅꯪ ꯃꯍꯥꯛꯅ ꯍꯥꯏꯔꯤꯁꯤ ꯌꯥꯅꯤꯡꯕ꯭ꯔꯥ? ꯃꯁꯤꯗ ꯈꯣꯡꯅꯥꯡ ꯃꯈꯣꯡ ꯑꯁꯤꯗꯗꯤ ꯃꯍꯥꯛꯇꯤ ꯀꯩꯗꯧꯔꯝꯂꯤꯕ? ꯍꯦ, ꯂꯥꯛꯑꯣ. ꯆꯠꯂꯁꯤ ꯂꯥꯛꯑꯣꯅꯦ. ꯕꯥꯕꯥ, ꯑꯩ ꯆꯠꯈꯤꯔꯣꯏꯌꯦ. ꯑꯩ ꯑꯁꯦꯡꯕꯒ ꯑꯗꯨꯝ ꯍꯜꯂꯛꯑꯒꯦꯕ. ꯂꯥꯛꯑꯣ. ꯁꯦꯕꯤ ꯍꯧꯒꯠꯂꯣꯃꯤ ꯅꯪꯕꯣ. ꯁꯦ, ꯅꯪꯗꯤ ꯅꯇꯨꯡ ꯃꯔꯥꯏꯅ ꯏꯅꯖꯔꯛꯂꯁꯅꯤ. ꯂꯥꯛꯑꯣꯕꯁꯦ, ꯍꯧꯒꯠꯂꯣꯃꯤ ꯅꯪꯕꯣ. ꯑꯁꯦꯡꯕ ꯑꯩ ꯄꯥꯕꯅ ꯌꯥꯗ꯭ꯔꯦ. ꯅꯪꯁꯨ ꯋꯥ ꯍꯪꯕ ꯂꯣꯏꯔꯒ ꯑꯩꯈꯣꯏꯗ ꯑꯗꯨꯝ ꯂꯥꯛꯑꯣꯀꯣ. ꯍꯣꯏ. ꯑꯗꯨ ꯄꯨꯔꯒ ꯂꯥꯛꯑꯣ. ꯃꯌꯥꯝ ꯃꯃꯥꯡꯁꯤꯗ ꯑꯩꯕꯨ. 이봉아, 쌤이, ꯅꯪꯒꯤ ꯃꯔꯨꯞꯇꯣ ꯂꯥꯛꯆꯔꯅꯤꯝꯅꯤ. ꯑꯗꯨꯒꯅꯦ, ꯍꯌꯦꯡꯈꯩ ꯄꯥꯕꯗ ꯍꯥꯏꯔꯝꯗꯅ ꯊꯣꯛꯈꯤꯕ ꯌꯥꯗꯦꯀꯣ. ꯑꯁꯦꯡꯕ ꯅꯪ ꯀꯔꯤ ꯍꯥꯏꯅ ꯍꯪꯉꯒꯦ? ꯑꯣ. ꯑꯗꯨ ꯂꯣꯏꯕꯒ ꯂꯥꯛꯇꯕ ꯌꯥꯔꯣꯏꯀꯣ. ꯇꯥꯀꯥꯁꯤ ꯅꯣꯡꯃꯤꯒ ꯇꯧꯔꯒ ꯑꯃꯨꯛ ꯇꯨꯝ ꯂꯩꯔꯦ ꯍꯥꯏꯕ. ꯀꯩꯅꯣ ꯉꯁꯤꯗꯤ ꯐꯩꯖꯨꯞꯀ ꯁꯨꯞꯇꯕꯤꯗ ꯇꯨꯝꯃꯦꯕ. ꯇꯥꯀꯥꯁꯦ ꯋꯥꯈꯜ ꯅꯨꯡꯉꯥꯏꯇ꯭ꯔꯕ ꯖꯥꯠꯂꯣ? ꯑꯩꯕꯨ ꯑꯃꯨꯛꯇ ꯀꯟꯕꯤꯌꯣ! ꯑꯣ, ꯇꯨꯝꯈ꯭ꯔꯦꯗꯅ. ꯃꯤ ꯂꯩꯕ꯭ꯔꯣ? ꯀꯅꯥ ꯂꯩꯒꯦꯅꯦ? ꯑꯣ, ꯗꯥꯗꯥ. ꯊꯣꯛꯂꯦ ꯗꯥꯗꯥ. ꯑꯣ, ꯗꯥꯗꯥ ꯑꯣꯏꯅ ꯍꯦꯛꯇ ꯌꯧꯁꯤꯟꯕꯤꯔꯛꯑꯦꯗꯅ. ꯍꯧꯖꯤꯛ ꯐꯥꯎꯕ ꯂꯥꯛꯇꯕꯗꯨꯗ ꯀꯔꯤ ꯐꯠꯇ ꯅꯨꯡꯗ ꯌꯥꯎꯔꯕꯅꯣꯅ ꯂꯥꯛꯂꯝꯂꯤꯕꯅꯤ. ꯗꯨꯈꯤꯅꯥꯒꯤ ꯅꯠꯇꯦꯀꯣ ꯏꯕꯨꯡꯉꯣ. ꯑꯉꯥꯡ ꯑꯁꯤꯒꯤ ꯃꯑꯣꯡꯗꯣ ꯑꯩꯅ ꯈꯪꯅꯤꯡꯂꯨꯗꯅ ꯍꯦꯛꯇ ꯂꯥꯛꯂꯕ. ꯗꯥꯗꯥ, ꯑꯉꯥꯡꯗꯤ ꯇꯨꯝꯃꯤ. ꯑꯩ ꯍꯦꯛꯇ ꯍꯧꯗꯣꯛꯆꯔꯛꯂꯒꯦ. ꯑꯗꯣ ꯗꯥꯗꯥ, ꯑꯩꯈꯣꯏꯒꯤꯁꯤꯕꯨ ꯀꯔꯤ ꯄꯣꯠꯂꯝꯗꯤ ꯆꯪꯒꯗꯕꯅꯣ? ꯄꯣꯠꯂꯝ ꯆꯩꯔꯝ ꯂꯥꯏꯔꯤ. ꯑꯉꯥꯡꯗꯨ ꯍꯥꯟꯅ ꯑꯃꯨꯛꯇ ꯌꯦꯡꯁꯤ. ꯑꯍꯩꯇꯕ ꯃꯥꯏꯕꯅ ꯄꯣꯠꯂꯝ ꯆꯩꯔꯝ ꯄꯪꯇꯥꯟꯗ ꯇꯥꯟꯕꯒꯤ ꯋꯥꯅꯤ. ꯂꯩꯔꯣꯟ ꯆꯨꯝꯃꯒ ꯂꯣꯏꯔꯦꯅꯦ ꯏꯕꯨꯡꯉꯣ. ꯍꯥ? ꯃꯥꯅꯤ ꯗꯥꯗꯥ. ꯆꯨꯝꯒꯗꯧꯔꯤꯕꯅꯤ. 이봉호, ꯅꯪꯕꯨ ꯇꯥꯔꯤꯕ꯭ꯔꯣ? ꯕꯥꯕꯥ, ꯍꯧꯖꯤꯛ ꯀꯧꯔꯛꯂꯤꯕꯗꯨ ꯑꯁꯦꯡꯕ ꯅꯠꯇꯕ꯭ꯔꯥ? ꯅꯠꯇꯦ. ꯑꯃꯥꯏꯕ ꯂꯥꯛꯂꯤꯕꯅꯤꯅꯦ. ꯑꯃꯥꯏꯕ? ꯀꯩꯅꯣ? ꯑꯩꯅ ꯍꯦꯛ ꯂꯣꯏꯕꯒ ꯂꯥꯛꯑꯣ ꯍꯥꯏꯔꯝꯃꯒ ꯍꯧꯖꯤꯛ ꯐꯥꯎ ꯌꯧꯔꯛꯇꯕ. ꯑꯣ, ꯅꯇꯧ ꯌꯦꯡꯒꯦ ꯇꯧꯕꯅꯦ. ꯑꯗꯨꯒꯤ ꯂꯣꯠꯂꯒ ꯂꯩꯕꯅꯦ. ꯑꯁꯦꯡꯕ ꯅꯪ ꯑꯗꯨꯃꯥꯏ ꯍꯌꯦꯡꯒꯩ ꯇꯧꯅꯨꯀꯣ. 이봉호, ꯁꯦ, ꯃꯄꯥꯟꯗ ꯑꯃꯨꯛꯇ ꯊꯣꯛꯁꯤꯔꯣ? ꯑꯁꯦꯡꯕ, ꯁꯦ, ꯐꯃꯨꯡꯗ ꯐꯝꯃꯝꯃꯣ. ꯑꯩ ꯊꯨꯅ ꯆꯪꯉꯛꯀꯦ. ꯀꯔꯤ? ꯀꯕꯣꯛꯁꯨ ꯄꯨꯔꯛꯑꯦ? ꯑꯩ ꯆꯪꯉꯛꯑꯒ ꯆꯥꯃꯤꯟꯅꯁꯤꯀꯣ. ꯗꯥꯗꯥ, ꯑꯁꯤꯒꯤ ꯐꯤꯕꯝ ꯑꯁꯤꯅꯤ. ꯕꯥꯕꯥ, ꯑꯩ ꯃꯤ ꯉꯥꯏꯗꯅ ꯂꯩꯔꯦ. ꯀꯩ ꯍꯥꯏꯒꯗꯕꯅꯣ? ꯁꯦ. 마저 ꯉꯥꯏꯍꯥꯛ ꯁꯥꯟꯅꯔꯁꯅꯨ. 이봐 하이나게. ꯁꯦ, 시도 ꯐꯝ. ꯃꯁꯤ ꯂꯣꯏꯔꯒꯅꯦ ꯑꯗꯨꯝ ꯃꯍꯥꯛꯀ ꯂꯩꯃꯤꯟꯅꯔꯨꯔꯣ. ꯕꯥꯕꯥ, ꯅꯪꯒ ꯈꯔ ꯂꯩꯃꯤꯟꯅꯔꯝꯃꯨ. ꯍꯣꯏ. ꯃꯤꯍꯨꯜ ꯑꯃꯨꯛꯇ ꯌꯦꯡꯁꯤ. ꯀꯗꯥꯏ ꯈꯨꯠꯇ ꯄꯤꯔꯣ. ꯃꯁꯤꯗ ꯂꯩꯔꯦꯗꯅ. ꯗꯥꯗꯥ, ꯀꯔꯤ ꯂꯩꯔꯕꯅꯣ? ꯑꯃꯨꯛꯇ ꯂꯥꯡꯈꯤꯅꯨ. 이나오, 나하기 나사누바시 라이는 아우디. ꯀꯝꯗꯧꯕ ꯗꯥꯗꯥ? 와칼 칼라가 나바 와칼 레이나 아니드나. 파타 하우디 카라디 사실로만 말래. 만남시야디. ꯗꯥꯗꯥ, ꯑꯗꯨ ꯑꯣꯏꯔꯕꯗꯤ ꯃꯁꯤ ꯀꯔꯤꯗꯒꯤ ꯍꯧꯔꯛꯄ ꯀꯔꯝ ꯇꯧꯕ ꯂꯩꯅꯥꯅꯣ? ꯍꯧꯖꯤꯛꯇꯤ ꯃꯁꯤꯒꯤ ꯂꯩꯅꯥꯁꯤ ꯀꯌꯥ ꯅꯥꯅꯗ꯭ꯔꯕꯅꯤꯗꯣ. ꯀꯔꯤꯒꯤ ꯅꯥꯅꯗꯅꯤ? 이문 만웅 신비다바다기 ꯈꯪꯗꯕꯅꯤꯅꯦ. ꯃꯁꯤ ꯊꯧꯗꯣꯛ ꯑꯃꯗꯒꯤ ꯅꯠꯇ꯭ꯔꯒ ꯄꯣꯁꯛ ꯑꯃꯕꯨ ꯍꯦꯟꯖꯤꯟꯅ ꯑꯩꯈꯣꯏꯒꯤ ꯋꯥꯈꯜꯅ ꯂꯥꯝꯁꯤꯜꯂꯨꯕꯗꯒꯤ ꯊꯣꯛꯄꯅꯤ. ꯑꯣ, ꯅꯍꯥꯛꯀꯤ ꯑꯉꯥꯡ ꯑꯁꯤꯒꯤꯁꯨ ꯇꯣꯉꯥꯟꯕ ꯃꯈꯜꯒꯤ ꯂꯩꯅꯥꯅꯤ. ꯀꯔꯝ ꯇꯧꯕ? ꯃꯍꯥꯛꯀꯤ ꯅꯨꯡꯗꯒꯤ ꯋꯥꯈꯜꯅ ꯍꯥꯏꯖꯔꯛꯂꯤꯕ ꯈꯣꯟꯖꯦꯜ ꯑꯗꯣ ꯃꯍꯥꯛꯅ ꯃꯤꯁꯛ ꯑꯃ ꯑꯣꯏꯅ ꯈꯟꯈ꯭ꯔꯦ. ꯅꯨꯡꯒꯤ ꯈꯣꯟꯖꯦꯜ ꯑꯗꯣ ꯃꯍꯥꯛꯅ ꯃꯍꯥꯛꯀꯤ ꯋꯥꯈꯜꯅꯤ ꯍꯥꯏꯕ ꯈꯪꯖꯗ꯭ꯔꯦ. ꯗꯥꯗꯥ, ꯃꯁꯤꯗꯤ ꯃꯇꯧ ꯀꯔꯝꯅ ꯐꯥꯕ ꯉꯝꯒꯅꯤ? ꯃꯗꯨꯅꯤ ꯑꯩꯅ ꯈꯜꯂꯤꯕꯁꯤꯁꯨ. ꯋꯥꯈꯜꯒꯤ ꯂꯩꯅꯥ ꯑꯣꯏꯕꯅꯤꯅ ꯑꯩꯅ ꯍꯦꯛ ꯍꯥꯏꯕꯁꯨ ꯉꯝꯗꯦ. ꯑꯗꯨꯕꯨ ꯑꯩꯒꯤ ꯑꯣꯏꯔꯤꯕ ꯂꯥꯌꯦꯡ ꯑꯁꯤ ꯑꯃꯨꯛꯇꯪꯗꯤ ꯈꯨꯠ ꯍꯥꯟꯅ ꯊꯥꯔꯒ
ꯂꯥꯏꯕꯛ ꯑꯃꯨꯛꯇꯪ ꯌꯦꯡꯁꯤꯗ. 다다, ngasiꯗꯒꯤ ꯍꯦꯛꯇ ꯍꯧꯕꯤꯔꯣ 다다. 바바, 로이지보. 미가 할라 탐이도 행게 라오 야로 하이바. 이사는 해 거고 민가 두고 거리 해봐. 아시행바 하이바. 오오, 호이. 아이, 아시행보다 내 학당은 아유 하이름라겠고, 마수 낭부 아이게 하이호원이다. 오, 아시행바, 나학 레라무고, 아이, 묵생각가다오래바니고, 레라모. 바바가 ngasi디 tammakadawnico. Ino, se, tulsibong mana amani tehengaw. Hoy, 다다. 다다,谢谢. 어도, 호지 핵다 하우라드라 랭시. Haurasi, tentawa pati. 다다는 마시다 아목다디 파한 비오바. Ngay kunang mulanga no ne, hauradabanine. Ado sekshin na layo ko. Ang si siyen kiba na traga na, tung kiba matawani ko. Labag yengasi. 호이, 다다. Lamlay po sidaba sakang daba tabang mi buhanjaba. Nahang yokbibini shenbibini punamak naro. Hayum matik po akut pa. Layray pumamesin na tabang na sana na ini kanbida na isa kabagi yepa mangol ni jari. Sitliban nung sinalipting loro pa ka matunggi sana yang kay siruke. Tang daba atang po na magkupsinda na tabang ngay koy po san biyo to. Hayum sida. Inaw, si, angam ko si Pai. 다다, 강하우다는 뚱타그래드나. 다다, 마세, 당신라 꿈시. 마시대 핵대 팍아마다 뚱말라시 다다. Hai, madu yadene, mapaan na tamba yade. Honari ba singasi, lem na maang tokani. Si, iba ni sangdana, amuk ta tangjan sisi. 다다, 마시는 뚱그리바시. 그런 번 못함들이 하고갈락하니. Madudi, hai bangamde. Adubo, mahang ayuk ta matang chana hawalaglabade. Ay kuwain honari bisi, mahi pangle hai. 어두디, 하이잉 아목 마이바 다리바. 다다는 호나 비리바세. 나나오, angam ba makai sikat na ho na jagi ko. Ana ba sina pa ba sini, ay nungai siya. Se, hojik di luwara ba nina, ay suhan na ba magtawragi. Ang se, ningki na siya na doon na layrong sigidi. Ay ang karigong ba ahuang ba malaya ba di. Ang sita di nagdapura ka, amuktang nila amo ko. Hoy, dada. Nanaw suhay din na pusaraglagi. Ado di ay mo, tuoki na matawragi. Hoy, dada. Nanaw asway pa wa tindok siyagi. 놈밑이 톡 파오락리세. 오직 파오보다 허걸락들바 시보 파방 남나로이다 바짜라네. 이 모두수 가람 레레브노 항무드레 다 아마디 파실락리세. 막 윤마시보 타독드는 짰기고. 마시다 파락라바디 파가다바네. 이슈두수 오닝마다 로이레. Aba, 하이, 이빠하기 붕어, 넌 허걸라브라. kaino baba. Kaito bo yarage, sida pamnere mijibo. 아, 그 휴도되다. 넌부 탱질락 빠시다. 어떻게 되나? 낭나 더 생보도 망고다 낭부 나이드나 레이레네. 꾸이레. Kaino, kanano siyang bahay bo. 시부터 시행나무 파라바 잘하네. 하이, 나 강가다바디. 시행바 나 하이리 봐도 시행바 악다니고. Kaino, siyang man ba siyang man hai jibo. Kaino baba nang ngawra bo. 시행바 시들라. 제 시드 파무시.
ꯀꯩꯅꯣ ꯃꯥ ꯇꯧꯔꯤꯁꯤꯕꯣ? ꯅꯪ ꯇꯥ ꯀꯥꯁꯦ ꯅꯍꯥꯛꯄꯨ ꯊꯨꯅ ꯀꯥꯎꯏꯅꯦꯍꯦ. ꯂꯥꯎ ꯂꯥꯎ ꯂꯥꯎ, ꯃꯥ ꯂꯩꯖꯍꯧꯔꯁꯅꯨ, 이번이 꼴이라시고. 바바, 까이누 바바는 아육시대 떠오르지보. 농아이브라. 하, 농아이브라바. 나학나 나한 마카이 떠오리바도 마신. 까이 하이바. 까이누 바바, 안강 랑무가 아무것도 다 되나? 나학디 아싱바가 띠나랄래. 마코이디 망이되나 마밤 타도 그래. 바바, 아씨, 아이 꼭 강나오래. 누삐, 다리부 누삐. 하이, 라우, 아마이브 호이드 셨지. 람비 할락바다 이모 이슈 로이나 부르가 할락가다바니. Jairoikul kaitialdagi lapna leiba khungang amakakni. Lau singu tawduna hingjaba kunja singna koisilladuna kundarami. Leiroi ngamba amadi kangil piklingaidagi hauna marup sanaduna laklaba kulladugi naha anikakni. Nongmadi marup leiroi ngamba boroi makhong aduda ungduna pamle. Nakalladuda marup kangil maabu senaduna leirami. Ito, atiyasi pumumam sinkir haibani nangbo. ꯅꯪꯒꯤ ꯋꯥꯈꯜꯗꯣ ꯑꯩꯈꯣꯏ ꯌꯨꯝꯗ ꯑꯣꯏꯅ ꯈꯜꯂꯨꯔ ꯂꯥꯛꯑꯣ. ꯅꯠꯇꯦꯅꯦ, ꯑꯁꯤꯗꯕꯨ ꯅꯣꯡꯒ ꯍꯩꯊꯔꯛꯂꯕꯗꯤ ꯄꯨꯡꯆꯣꯠ ꯆꯣꯠꯇꯅ ꯂꯣꯏꯔꯅꯤ ꯍꯥꯏ ꯋꯥꯅꯦ. ꯍꯧꯒꯠꯂꯣ. ꯏꯇꯥꯎ, ꯍꯧꯒꯠꯂꯣ ꯍꯥꯏꯕꯅꯤ ꯅꯪꯕꯣ. 이따, năng 잘라모. 아이 ngahak leraga laake. ꯑꯁꯦꯡꯕꯅꯤ ꯏꯇꯥꯎ, ꯑꯩ ꯍꯥꯏꯁꯦ. ꯅꯠꯇꯦꯅꯦ, ꯊꯣꯏꯕꯤꯅ ꯅꯪ ꯅꯨꯡꯁꯤꯗ꯭ꯔꯦꯅ ꯊꯝꯂꯝꯂꯒ ꯅꯪꯅ ꯃꯥꯒꯤꯗꯃꯛꯇ ꯑꯗꯨꯛ ꯌꯥꯝꯅ ꯋꯥꯔꯒ ꯂꯩꯔꯤꯕ ꯑꯗꯨꯕꯨ ꯀꯔꯤꯒꯤꯅꯣꯕ? ꯍꯥ? ꯑꯗꯨꯛ ꯌꯥꯝ ꯄꯥꯡꯗꯕ. ꯑꯩ ꯏꯪ ꯆꯤꯛꯅ ꯂꯩꯅꯤꯡꯉꯤ. 이씨, 막 야우드라버디 힝벙엄마라. 아이고 미라이람라바니나 뽀뽀고시 까나드레. 타와이시 망제라시누 까이드니니 남기세. 나마나 빠나 싸우나바 욕비락바이 마이라네 두고. 아이, 농콩엠이 떡낭보. ꯑꯩꯅ ꯍꯥꯏꯈꯤꯕꯅꯤ ꯏꯇꯥꯎ. ꯕꯣꯔꯣꯏ ꯃꯈꯣꯡꯁꯤꯗ ꯂꯦꯞꯃꯤꯟꯅꯗꯨꯅ ꯂꯩꯔꯤꯉꯩ ꯑꯩꯅ ꯍꯥꯏꯈꯤꯕꯅꯤ. ꯀꯔꯤꯒꯨꯝꯕ ꯃꯥ ꯑꯩ ꯀꯥꯏꯅꯔꯕꯗꯤ ꯂꯝꯕꯤ ꯑꯁꯤꯗ ꯍꯧꯔꯤꯕ ꯕꯣꯔꯣꯏ ꯄꯥꯝꯕꯤ ꯈꯨꯗꯤꯡꯃꯛ 이쿠치니 얀hat거니 하인. 시디 마쳤그래. 아이부 다독람나가 윤낙 사가이 온그래. 아이 보로이 시야한 망감가다바 만드리다. 이타우레이론 어이 수박한 오이링아이데디 마더곰박이 와카는 악다네. 아두부 이타 마땅기 마땅 있는네. 아두마 까오키니. 아까워봐. 마보 까오키니 간비시니 아이네 헨 와리와. 그이노 타모이다 숙와와 까이나 마샤가시보 마시부 타오이드나 미오이바 뿜바 노케니 힝나리바. 락사나 진저와 폭풍하면 농아이수 락사나 무시구범 상리바 아이보 속람보 어톡다반. 이타오나 ngasi 와하리바도 아이수강. 이타오기 타모이다 파오리바 사이나하드수 아이니 까이 컵나다바 나티. 아이기수 레라메 하이라메 아이가 랍나바 미kup도 마하기수 아로이바 오이가니. 이타오 와리도 로이브 나이바니. 마tam기 이치엘다 아두마 떡타키니 아두마. 마tam나 마이착보 고한망 암미 하이라바디 그리도 까이나바기 와리 마싱 강드나 레람리브노 있다. 세바 이타 잘라 세바 놈시다세 아숨아숨 깐바오레바. 이타오나 마팜마시다 몽락시 하이라바수네 농항나가 몽락시. 제 호글로바 제제 호글로시. 제 지엘라수 셀라수 낭가로 땀나 셀라수 이타. 이따 아이가 미급 코딩 까왕감드는 닝싱이고 마학나 아이기 망하는 너무부터 락드리. 이타 타모이디 까이가네 까이간 뭐 보석네. 마이케이 강잡아 사랑나바 본시수 아두막 랩드는 set가네. 마팜시다 뭉시드라 아이디야 뭉시 말레리 보이트닝. 야리시 이타 마디 미기 오이 크라바네 간질로라나. 아이는 닝싱리바 아이는 뭉시리부시디 마땀두기 막. 어두디 나하카오키바 분시에두다 뭐 칸두나 잣방남미라. 따닝데
ꯇꯨꯃꯤꯟ ꯀꯨꯏꯗ꯭ꯔꯤ ꯅꯣꯡꯃ ꯑꯉꯟꯕ ꯑꯌꯨꯛꯅꯤ ꯊꯣꯏꯕꯤꯗꯣ ꯂꯝꯕꯤꯗ ꯃꯇꯣꯝꯗ ꯆꯠꯇꯨꯅ ꯂꯩꯔꯝ ꯃꯃꯥꯡꯒꯤ ꯈꯣꯡꯊꯥꯡꯗꯨꯅꯤ ꯑꯩꯅ ꯂꯥꯞꯅ ꯎꯕꯗ ꯈꯪ ꯃꯥꯁꯨ ꯑꯣꯟꯊꯣꯔꯛꯑꯦ ꯑꯩꯕꯨ ꯎꯈꯤ ꯑꯗꯨꯗꯩꯗꯤ ꯀꯩꯗꯧꯔꯕ ꯑꯩ ꯃꯥꯕꯨ ꯀꯧꯕ ꯉꯝꯈꯤꯗ꯭ꯔꯤ ꯃꯃꯥꯡꯉꯩ ꯃꯥ ꯑꯩ ꯑꯍꯥꯟꯕ ꯊꯦꯡꯅꯕ ꯅꯨꯃꯤꯠꯇ ꯑꯩꯅ ꯏꯀꯥꯏꯈꯤꯕꯗꯣ ꯃꯤꯀꯨꯞꯇꯨꯗ ꯐꯥꯎꯔꯛꯈꯤ ꯃꯇꯝꯗꯨꯗ ꯈꯪꯉꯤ ꯃꯥ ꯑꯩ ꯂꯥꯞꯅꯔꯦ ꯍꯥꯏꯕ ꯏꯇꯥꯎ ꯑꯩꯅ ꯃꯥꯕꯨ ꯀꯥꯎꯕ ꯉꯝꯗ꯭ꯔꯦ ꯍꯥꯏꯕꯁꯦ ꯃꯥꯗꯤ ꯈꯪꯂꯝꯂꯣꯏꯀꯣ ꯑꯗꯨꯗꯤ ꯅꯍꯥꯛꯀꯤ ꯊꯃꯣꯏꯅꯨꯡꯗ ꯐꯥꯎꯔꯤꯕ ꯆꯩꯅꯥ ꯑꯗꯨ ꯃꯇꯧ ꯀꯔꯝꯅ ꯐꯒꯅꯤ ꯍꯥꯏꯕꯗꯤ ꯈꯟꯖꯕ ꯂꯩ ꯅꯤꯕ ꯇꯣꯛꯂꯕ ꯆꯥꯛꯅꯤꯕ ꯑꯩꯅ ꯃꯐꯝꯗꯒꯤ ꯀꯔꯤꯕꯨ ꯑꯃꯨꯛ ꯅꯤꯔꯨꯕꯅꯤ ꯄꯥꯛꯂꯕ ꯇꯥꯏꯕꯪꯒꯤ ꯃꯝꯂꯕ ꯂꯝꯕꯤꯁꯤꯗ ꯑꯩꯕꯨ ꯃꯤꯇꯥꯡꯒꯤ ꯆꯩꯁꯨ ꯁꯤꯟꯅꯔꯝꯂꯒ ꯆꯠꯈ꯭ꯔꯕ ꯆꯩꯅꯥ ꯑꯁꯤꯕꯨ ꯐꯅꯕ ꯄꯥꯝꯕꯩ ꯂꯩꯇꯦ ꯑꯗꯨꯕꯨ ꯆꯩꯅꯥ ꯈꯥꯡꯅ ꯑꯩ ꯅꯣꯛꯄꯗꯤ ꯉꯝꯒꯅꯤ ꯃꯇꯧ ꯀꯔꯝꯅ ꯃꯥꯕꯨ ꯅꯨꯡꯉꯥꯏꯅ ꯍꯤꯡꯂꯤ ꯇꯥꯔꯕꯗꯤ ꯑꯩ ꯅꯣꯛꯀꯅꯤ ꯁꯤ ꯐꯔꯦ ꯏꯇꯥꯎ ꯂꯝꯂꯣꯡ ꯑꯍꯨꯝ ꯐꯥꯡꯕꯁꯨ ꯌꯧꯁꯤꯜꯂꯛꯂꯦ ꯑꯁ ꯏꯁꯥꯁꯤꯁꯨ ꯄꯨꯡꯂꯨꯞ ꯂꯨꯞꯄꯤ ꯇꯧꯔꯤꯁꯤ ꯏꯇꯥꯎ ꯁꯤꯗꯩꯗꯤ ꯌꯧꯗꯧꯔꯕꯅꯤꯅ ꯆꯦꯟꯈ꯭ꯔꯁꯤ ꯍꯥꯏ ꯏꯇꯥꯎ ꯀꯩꯅꯣ ꯏꯇꯥꯎ ꯅꯣꯡꯂꯛꯁꯤꯗ ꯂꯝꯕꯤ ꯃꯌꯥꯏꯁꯤꯗ ꯂꯦꯞꯂꯤꯕ ꯑꯁꯤꯕꯨ ꯊꯣꯏꯕꯤ ꯅꯠꯇꯕ꯭ꯔꯥꯅꯤ ꯏꯇꯥꯎ ꯀꯔꯤꯅꯣꯅꯦ ꯇꯁꯦꯡꯅꯃꯛꯀꯤ ꯊꯣꯏꯕꯤꯔꯥꯅꯦ ꯃꯥꯅꯤ ꯏꯇꯥꯎ ꯊꯣꯏꯕꯤꯅꯤ ꯍꯥꯏ ꯉꯥꯏꯈꯣꯅꯦ ꯏꯇꯥꯎ ꯅꯪꯕꯣ ꯁꯤꯔꯥꯟ ꯇꯨꯔꯥꯟ ꯆꯔꯣꯜ ꯄꯥꯔꯣ ꯑꯣ ꯃꯤ ꯑꯃꯗꯤ ꯂꯦꯞꯂꯤꯗꯅ ꯇꯥꯃꯣ ꯇꯥꯃꯣ ꯑꯣ ꯇꯥꯗꯥ ꯈꯨꯝꯗꯦꯅꯦ ꯏꯇꯥꯎ ꯃꯁꯤ ꯅꯪꯒꯤ ꯊꯣꯏꯕꯤꯗꯨ ꯅꯠꯇꯦ ꯏꯇꯥꯎ ꯑꯗꯨꯗꯤ ꯀꯅꯥ ꯑꯣꯏꯒꯗꯧꯔꯤꯕ ꯍꯥꯏ 이붕어 ꯅꯈꯣꯏ ꯑꯅꯤ ꯃꯁꯤꯗ ꯑꯃꯨꯛꯇ ꯂꯥꯎ 이쁘시 ꯂꯣꯏꯅ ꯆꯨꯛꯂꯦ ꯌꯨꯝ ꯌꯧꯒꯗꯕꯁꯨ ꯌꯥꯝꯅ ꯋꯥꯠꯂꯦ 이쁘 ꯆꯠꯄ ꯉꯝꯗ꯭ꯔꯦ 이쁘ꯕꯨ ꯀꯗꯥꯏꯗꯒꯤ ꯑꯣꯏꯔꯕꯅꯣ ꯅꯣꯡꯂꯛꯁꯤꯗ ꯀꯩꯗꯧꯅ ꯂꯩꯔꯝꯂꯤꯕꯅꯣ ꯃꯐꯝꯁꯤꯗ ꯏꯇꯥꯎ ꯁꯤꯗꯤ ꯑꯍꯜꯁꯤ ꯄꯨꯛꯆꯣꯠ ꯆꯣꯠꯂꯦꯗꯅ 이쁘 ꯁꯤ ꯂꯥꯎꯁꯤ 이쁘 ꯅꯪꯁꯨ ꯄꯣꯔꯒꯦꯕ ꯀꯗꯥꯏꯗꯅꯣ ꯍꯥꯏꯔꯣ 이쁘ꯒꯤꯗꯣ 이쁘 ꯑꯩꯈꯣꯏ ꯊꯤꯟꯖꯔꯝꯃꯒꯦ ꯀꯗꯣꯝꯗ ꯆꯠꯁꯤꯒꯦ 이쁘 ꯇꯨ ꯃꯁꯤꯒꯤ ꯃꯃꯥꯡ ꯆꯤꯡꯒꯤ ꯎꯃꯪ ꯂꯝꯕꯤ ꯑꯁꯤꯗ ꯑꯗꯨꯃꯛ ꯆꯠꯁꯤ ꯑꯣ ꯄꯣꯍꯜꯂꯣ 이쁘 ꯀꯔꯤꯅꯣꯅꯦ ꯌꯨꯝ ꯇꯥꯛꯎ ꯍꯥꯏꯔꯒ ꯎꯃꯪꯁꯤꯗ ꯈꯨꯠ ꯊꯤꯜꯂꯤꯁꯤꯕꯣ ꯈꯥꯡꯄꯣꯛ ꯁꯪꯒ ꯁꯥꯔ ꯂꯩꯕ ꯖꯥꯠꯂꯥ ꯏꯇꯥꯎ ꯀꯔꯤꯅꯣ 이쁘ꯁꯤ ꯀꯪꯂꯤꯕ ꯑꯁꯤꯒ ꯍꯥꯏꯔꯒ ꯑꯣꯟꯊꯣꯛꯅ ꯂꯨꯝꯈ꯭ꯔꯦꯗ ꯌꯥꯝ ꯂꯨꯝꯕ꯭ꯔꯥꯅꯤ ꯏꯇꯥꯎ ꯑꯩꯃꯨꯛ ꯄꯣꯔꯣ ꯍꯥꯏꯕ꯭ꯔꯣ ꯌꯥꯅꯤꯗ ꯏꯇꯥꯎ ꯑꯗꯨꯒꯤꯕꯨꯗꯤ ꯑꯩ ꯑꯗꯨꯃꯛ ꯄꯣꯔꯒꯦ ꯑꯣꯍꯣ ꯅꯣꯡꯁꯤꯁꯨ ꯈꯔ ꯍꯥꯏꯗꯣꯛꯄ ꯍꯧꯔꯦ ꯆꯠꯂꯣ ꯄꯨꯂꯞꯇꯨ ꯆꯠꯃꯤꯟꯅꯅꯤꯀꯣ ꯏꯇꯥꯎ ꯌꯦꯡꯉ ꯆꯠꯂꯣ 이붕어 씨 ꯑꯁ꯭ꯋꯥꯏꯗ ꯊꯥꯔꯣ ꯀꯔꯤꯅꯣ 이쁘 우럭 와럭시다보 이쁘 그마이 타남되노 ꯌꯨꯝ ꯑꯁꯦꯡꯕꯗꯤ ꯍꯥꯏꯔꯣ 이쁘 ꯍꯣꯏꯅꯦ 이쁘 ꯑꯁꯨꯛ ꯋꯥꯅ ꯊꯤꯜꯂꯛꯑꯒ ꯌꯨꯝ ꯌꯧꯔꯝꯗꯕ ꯑꯁ ꯅꯨꯡꯉꯥꯏꯇꯦꯗ 이쁘 이쁘ꯒꯤꯁꯤꯕꯨ ꯍꯥꯏꯕ ꯇꯜꯂꯤꯕ ꯍꯥꯏꯕꯗꯨ ꯑꯣꯏꯒꯗꯧꯔꯤꯕ꯭ꯔꯥꯅꯦ ꯑꯩꯈꯣꯏꯕꯨ ꯀꯤꯔꯤꯕ ꯀꯥꯏꯗꯨꯔꯥꯅꯤ 이쁘ꯒꯤ시보 이쁘 ꯃꯗꯨꯒꯨꯝꯕꯗꯤ ꯅꯁꯨ ꯑꯩꯈꯣꯏꯗ ꯈꯟꯕꯤꯒꯅꯨꯀꯣ ꯅꯈꯣꯏ ꯑꯅꯤꯕꯨ ꯀꯗꯥꯏꯗꯒꯤ ꯑꯣꯏꯔꯕꯅꯣꯅꯦ ꯑꯩꯈꯣꯏ ꯑꯅꯤꯁꯤ ꯂꯣꯏꯇꯥꯡ ꯈꯨꯂꯦꯟ ꯍꯥꯏꯔꯤꯕ ꯈꯨꯜ ꯑꯗꯨꯗꯒꯤꯅꯤ 이쁘 이슈 ꯑꯅꯤꯅ ꯑꯩꯕꯨ ꯃꯐꯝ ꯑꯁꯤ ꯌꯧꯅ ꯊꯤꯟꯕꯤꯔꯛꯄ ꯌꯥꯝꯅ ꯅꯨꯡꯉꯥꯏꯔꯦ ꯑꯗꯣ ꯉꯁꯤ ꯑꯁꯤꯕꯨ ꯅꯈꯣꯏꯕꯨ ꯀꯔꯤ ꯅꯨꯃꯤꯠꯅꯣ ꯈꯪꯂꯛꯅꯕ꯭ꯔꯥꯅꯦ ꯀꯩ ꯅꯨꯃꯤꯠꯅꯣ ꯏꯇꯥꯎ ꯅꯍꯥꯟꯁꯤ ꯁꯒꯣꯜꯁꯦꯟ ꯑꯗꯨꯗꯤ ꯉꯁꯤꯗꯤ ꯊꯥꯡꯖ ꯑꯣꯏꯒꯅꯤ ꯑꯗꯨꯁꯨ ꯂꯝꯇꯥꯒꯤ ꯑꯍꯥꯟꯕ ꯊꯥꯡꯖ ꯀꯔꯤ ꯍꯥꯏꯕ ꯍꯧꯖꯤꯛꯀꯤꯗꯣ ꯀꯩꯅꯣ ꯂꯝꯇꯥꯒꯤ ꯑꯍꯥꯟꯕ ꯊꯥꯡꯖꯅꯤ ꯍꯥꯏꯕ ꯀꯔꯤꯕ ꯍꯣ ꯂꯝꯇꯥꯒꯤ ꯅꯠꯇꯦ ꯂꯝꯇꯥꯒꯤ ꯑꯍꯥꯟꯕ ꯊꯥꯡꯖ ꯂꯝꯇꯥꯒꯤ ꯑꯍꯥꯟꯕ ꯊꯥꯡꯖ 이따 우망지대 떠오르시부 거리는 거이나 이쁘 염수 하비드라버니나 아이코이 뭐 한키나바 떡자라키 뭐땀지 튕긴크라바디 나 수원이수 소이되는 파락 따바따 마이코 너코의 니기 어와멀 이들이니 까리기 아와만 너 이쁘 아이코이드디 마두 덕비노 이쁘
ꯃꯁꯤꯗ ꯎꯖꯥꯎ ꯑꯃ ꯃꯌꯥꯝꯅ ꯂꯥꯏ ꯈꯨꯔꯨꯝꯅꯔꯝꯕꯒꯤꯒ ꯂꯩꯔꯝꯃꯤꯅꯦ. ꯅꯈꯨꯠꯅ ꯁꯥꯒꯥꯗꯣ ꯀꯦꯟꯖꯅꯤꯀꯣ. ꯇꯞ ꯇꯞ ꯄꯛꯄꯥꯏꯗ ꯄꯥꯏꯔꯤꯗꯨꯕꯨ ꯀꯔꯤꯒꯤꯅꯣ ꯏꯇꯥꯎ? ꯃꯗꯣ ꯑꯩꯒꯤ ꯌꯨꯝꯅꯤ. ꯀꯔꯤ? ꯑꯣꯟꯊꯣꯛꯄ ꯏꯄꯨꯁꯤꯁꯨ. ꯍꯥꯏ, ꯏꯇꯥꯎ, ꯀꯨꯏꯅ ꯂꯩꯊꯔꯒꯨꯝꯁꯤ. ꯅꯪ ꯂꯩꯍꯧꯈꯤꯗ꯭ꯔꯥ? ꯑꯩ ꯆꯠꯄ ꯍꯧꯔꯝꯃꯒꯦꯀꯣ. ꯍꯣꯏ, ꯑꯗꯨ ꯇꯧꯅꯨꯀꯣ. ꯄꯨꯂꯞ ꯍꯟꯃꯤꯟꯅꯁꯤ. ꯏꯄꯨ, ꯑꯩꯈꯣꯏ ꯑꯃꯨꯛ ꯆꯠꯂꯒꯦꯀꯣ ꯏꯄꯨ ꯑꯗꯨꯗꯤ. ꯑꯁ, ꯂꯩꯊꯗꯅ ꯂꯩꯍꯧꯔꯦꯅꯦ ꯑꯃꯨꯛ. ꯉꯥꯏꯈꯣ. ꯑꯣ, ꯁꯣꯏꯗ꯭ꯔꯦꯅ ꯉꯁꯤꯗꯤ. ꯁꯤ ꯄꯥꯏꯁꯤꯜꯂꯣ. ꯀꯔꯤ ꯑꯣꯏꯔꯕꯅꯣ ꯏꯄꯨ ꯃꯁꯤꯕꯨ? ꯑꯩ ꯎꯖꯥꯎ ꯑꯁꯤꯒꯤ ꯊꯋꯥꯏꯅꯤ. ꯀꯔꯤ ꯍꯥꯏꯕ? ꯉꯁꯤꯒꯤ ꯇꯥꯏꯕꯪ ꯑꯁꯤꯗ ꯍꯣꯏ ꯍꯤꯡꯕ ꯉꯝꯒꯗꯕ ꯃꯥꯜꯂꯨꯗ꯭ꯔꯕꯅꯤ. ꯉꯁꯤꯗꯤ ꯏꯁꯨ ꯑꯅꯤꯒꯤ ꯃꯇꯧ ꯑꯁꯤ ꯎꯕꯗ ꯑꯩꯒꯤ ꯅꯤꯡꯖꯕ ꯑꯗꯨ ꯄꯥꯡꯊꯣꯛꯂꯒꯦ ꯅꯤꯡꯂꯦꯗꯣ. ꯑꯩꯅ ꯄꯤꯔꯤꯕ ꯑꯗꯣ ꯍꯨꯒꯤ ꯆꯥꯔꯅꯤ. ꯉꯁꯤꯒꯤ ꯇꯥꯏꯕꯪ ꯑꯁꯤꯗ ꯎꯖꯥꯎ ꯑꯩꯈꯣꯏ ꯍꯤꯡꯕ ꯉꯝꯗ꯭ꯔꯦ. ꯅꯣꯡꯃ ꯀꯥꯡꯗꯅ ꯑꯁꯨꯝ ꯌꯥꯟꯁꯤꯜꯂꯛꯄꯅ ꯉꯁꯤꯗꯤ ꯆꯤꯡꯖꯥꯎ ꯑꯁꯤꯗ ꯍꯧꯔꯤꯕ ꯎꯖꯥꯎ ꯑꯁꯤ ꯑꯩ ꯏꯊꯟꯇꯃꯛ ꯉꯥꯏꯍꯧꯔꯕꯅꯤ. ꯃꯊꯛꯇ ꯄꯥꯏꯔ ꯂꯩꯈ꯭ꯔꯦꯅꯤ. ꯏꯄꯨꯅ ꯉꯁꯤ ꯅꯈꯣꯏꯗ ꯁꯤꯟꯅꯔꯤꯕ ꯎ ꯆꯥꯔ ꯑꯗꯨ ꯃꯥꯏ ꯄꯥꯛꯅ ꯍꯧꯍꯜꯂꯛꯄ ꯉꯝꯅꯕ ꯑꯃꯨꯛꯇꯪꯗꯤ ꯍꯣꯠꯅꯔꯨꯀꯣ ꯏꯁꯨꯑꯅꯤ. ꯏꯄꯨ, ꯆꯤꯡꯁꯤꯗ ꯑꯗꯨꯃꯛ ꯊꯥꯔꯛꯎ ꯍꯥꯏꯔꯤꯕ꯭ꯔꯥ? ꯆꯥꯔ ꯑꯅꯤꯅꯤ ꯑꯩꯅ ꯄꯤꯔꯤꯕ ꯑꯗꯣ. ꯅꯈꯣꯏ ꯑꯅꯤꯒꯤ ꯑꯃꯃꯝ. ꯃꯁꯤꯗ ꯊꯥꯒꯗꯕꯅꯤ ꯍꯥꯏꯕ ꯑꯃ ꯂꯩꯇꯦ. ꯅꯪꯒꯤ ꯊꯃꯣꯏꯅ ꯊꯥꯖꯕ ꯃꯐꯝ ꯑꯗꯨꯗ ꯑꯗꯨꯃꯛ ꯍꯧꯍꯟꯕ ꯉꯝꯒꯗꯕꯅꯤ. ꯇꯨꯡꯒꯤ ꯆꯥꯔꯣꯜ ꯁꯨꯔꯣꯜ ꯀꯟꯅꯕꯒꯤꯗꯃꯛ ꯅꯈꯣꯏꯒꯤ ꯊꯧꯗꯥꯡ ꯏꯄꯨꯅ ꯁꯤꯟꯅꯔꯕꯅꯤ. ꯃꯤꯑꯣꯏꯕꯒꯤ ꯃꯔꯨꯞ ꯎꯄꯥꯜꯁꯤꯡꯅꯤ. ꯄꯥꯝꯕꯤꯅ ꯅꯈꯣꯏꯒꯤ ꯑꯁꯦꯡꯕ ꯏꯃꯥ ꯏꯄꯥꯅꯤ. ꯇꯥꯏꯕꯪꯗ ꯑꯃꯨꯛꯇꯗꯤ ꯈꯪꯍꯜꯂꯝꯃꯨꯀꯣ ꯏꯁꯨ ꯑꯅꯤꯅ. ꯏꯄꯨ, ꯑꯆꯨꯝꯕꯅꯤ. ꯃꯔꯣꯜ ꯊꯣꯛꯇ꯭ꯔꯕꯁꯨ ꯑꯩꯈꯣꯏꯒꯤ ꯑꯁꯦꯡꯕ ꯃꯔꯨꯞꯇꯤ ꯄꯥꯝꯕꯤꯁꯤꯡꯅꯤ. ꯏꯄꯨꯅ ꯉꯁꯤ ꯄꯤꯅꯕꯤꯔꯤꯕ ꯊꯧꯗꯥꯡ ꯑꯁꯤ ꯏꯁꯥꯃꯛꯀꯤ ꯏꯊꯧꯅꯤ ꯍꯥꯏꯅ ꯈꯟꯖꯔꯦ. ꯏꯄꯨ, ꯅꯁꯨ ꯑꯅꯤꯅ ꯀꯟꯅ ꯍꯣꯠꯅꯖꯗꯨꯅ ꯄꯥꯝꯕꯤ ꯑꯁꯤꯕꯨ ꯍꯧꯅꯕ ꯁꯣꯏꯗꯅ ꯍꯣꯠꯅꯖꯒꯦ ꯏꯄꯨ. ꯏꯄꯨ, ꯑꯗꯨꯗꯤ ꯑꯩꯈꯣꯏ ꯑꯃꯨꯛ ꯂꯦꯡꯈꯤꯅꯕ ꯇꯧꯔꯒꯦ. ꯑꯥꯏ, ꯃꯥꯡꯈ꯭ꯔꯦꯅꯦ ꯏꯇꯥꯎ. ꯀꯗꯥꯏ ꯆꯠꯈ꯭ꯔꯦ? ꯏꯇꯥꯎ, ꯂꯥꯏ ꯑꯐꯕ ꯂꯩꯔꯕꯗꯤ ꯃꯐꯝꯗꯨꯗ ꯐꯠꯇꯕꯁꯨ ꯂꯩ ꯍꯥꯏꯅꯔꯤꯕꯅꯤ. ꯏꯇꯥꯎ, ꯂꯥꯛꯑꯣ, ꯏꯕꯥꯅꯤ ꯊꯨꯅꯃꯛ ꯆꯠꯈ꯭ꯔꯁꯤ. ꯍꯣꯏ ꯏꯇꯥꯎ, ꯆꯠꯍꯧꯔꯁꯤ. ꯏꯇꯥꯎꯅ ꯄꯨꯔꯛꯂꯤꯕꯁꯤꯕꯨ ꯀꯥꯏꯗꯅꯣ? ꯁꯤꯗꯕꯨ ꯄꯣꯠ ꯆꯩ ꯊꯥꯕ ꯌꯥꯒꯗ꯭ꯔꯥꯅꯤ ꯏꯇꯥꯎ? ꯏꯇꯥꯎ, ꯈꯔꯒ ꯆꯪꯁꯤꯟꯀꯣ. ꯑꯩꯈꯣꯏ ꯏꯃꯥꯅ ꯄꯣꯠ ꯆꯩ ꯌꯥꯝꯅ ꯊꯥꯔꯝꯕ ꯃꯐꯝ ꯑꯃꯈꯛꯅꯤ. ꯇꯨ. ꯃꯁꯤꯗ ꯍꯥꯡꯂꯤꯕ ꯑꯁꯦ ꯃꯁꯤꯒꯤ ꯃꯐꯝ ꯑꯁꯤꯗꯅꯤ. ꯑꯣ, ꯇꯨꯔꯦꯜ ꯃꯄꯥꯟꯁꯤꯗ ꯊꯥꯕꯅꯕꯨꯗꯤ ꯐꯒꯗꯧꯔꯤꯕꯅꯤ ꯏꯇꯥꯎ. ꯏꯇꯥꯎ, ꯃꯔꯨ ꯑꯅꯤꯃꯛꯁꯦ ꯃꯐꯝ ꯑꯁꯤꯃꯛꯇꯗ ꯃꯁꯤꯗ ꯍꯦꯛꯇ ꯍꯨꯟꯖꯤꯜꯂꯁꯤꯔꯥ? ꯏꯇꯥꯎ, ꯍꯨꯟꯕꯗꯨꯗꯤ ꯌꯥꯏꯗ, ꯀꯩꯁꯨꯕꯨꯗꯤ ꯀꯥꯏꯗꯦ. ꯑꯗꯨꯕꯨ ꯑꯩꯅ ꯃꯁꯤ ꯅꯠꯇꯕ ꯃꯐꯝ ꯑꯃꯒ ꯑꯃꯨꯛ ꯌꯦꯡꯅꯤꯡꯉꯤꯗꯣ ꯏꯇꯥꯎ. ꯑꯁ, ꯃꯥꯒꯤ ꯈꯟꯖꯟꯕꯤꯁꯦ ꯑꯃꯨꯛ ꯍꯧꯔꯛꯑꯦꯕ. ꯏꯇꯥꯎ, ꯀꯩꯁꯨ ꯂꯩꯕ ꯄꯣꯠ ꯅꯠꯇꯦꯃꯤ ꯁꯤꯕꯣ. ꯄꯥꯝꯕꯤꯒꯤ ꯄꯥꯝꯕꯤ ꯍꯧꯔꯕꯗꯤ ꯆꯞ ꯃꯥꯟꯅꯗ꯭ꯔꯣ ꯏꯇꯥꯎ? ꯃꯐꯝꯁꯤꯗ ꯄꯥꯝꯕꯤ ꯊꯥꯕꯗ ꯍꯧꯔꯅꯤ ꯑꯩꯁꯨ ꯈꯪꯉꯤ ꯏꯇꯥꯎ. ꯑꯗꯨꯕꯨ ꯑꯩꯒꯤ ꯊꯃꯣꯏꯁꯤꯅ ꯌꯥꯅꯤꯡꯗꯕ ꯑꯃꯗꯤ ꯑꯗꯨꯝ ꯐꯥꯎꯔꯤ. ꯑꯗꯨꯗꯤ ꯑꯁꯨꯝ ꯇꯧꯔꯁꯤ. ꯏꯇꯥꯎꯒꯤ ꯃꯔꯨꯗꯣ ꯑꯗꯨꯝ ꯄꯥꯏꯁꯤꯟꯕꯤꯔꯣ. ꯑꯩꯒꯤ ꯃꯔꯨꯗꯣ ꯃꯐꯝ ꯑꯁꯤꯗ ꯍꯨꯜꯂꯒ ꯂꯦꯞꯂꯦ ꯑꯩꯗꯤ. ꯃꯁꯤꯗ ꯑꯩꯒꯤ ꯑꯣꯏꯅ ꯁꯦꯝ ꯁꯥꯃꯤꯟꯅꯔꯁꯤ ꯏꯇꯥꯎ. ꯑꯗꯨꯒ ꯏꯇꯥꯎꯒꯤ ꯑꯃꯨꯛ ꯁꯤꯜ ꯂꯥꯡꯃꯤꯟꯅꯔꯁꯤ. ꯍꯣꯏ ꯏꯇꯥꯎ, ꯑꯗꯨꯝ ꯍꯥꯏꯅ ꯇꯧꯔꯁꯤ. ꯃꯁꯤ ꯍꯦꯛ ꯂꯣꯏꯕꯒ ꯑꯩꯒꯤ ꯃꯐꯝ ꯑꯃꯃꯨꯛ ꯊꯤꯔꯨꯅꯕ ꯇꯧꯔꯁꯤ ꯏꯇꯥꯎ. ꯅꯪꯕꯨ ꯌꯨꯝꯄꯥꯛꯇꯨ ꯀꯗꯥꯏ ꯊꯝꯈ꯭ꯔꯦ? ꯁꯤꯗ ꯂꯩꯔꯦ ꯏꯇꯥꯎ. ꯁꯤꯕꯨꯗꯤ ꯑꯩ ꯑꯗꯨꯝ ꯇꯧꯖꯔꯒꯦꯗ. ꯏꯇꯥꯎꯅ ꯅꯥꯀꯟꯗ ꯆꯥꯏꯔꯤꯕꯁꯤꯡ ꯑꯁꯦ ꯈꯔ ꯁꯦꯡꯖꯤꯟꯕꯤꯔꯣ ꯏꯇꯥꯎ. ꯃꯁꯤꯒꯤ ꯄꯥꯝꯕꯤꯁꯤ ꯑꯩꯅ ꯈꯟꯕꯗ ꯆꯥꯎꯒꯅꯤꯕꯣ. ꯀꯃꯥꯏ ꯈꯪꯉꯤꯕ ꯅꯪꯗꯤ? ꯑꯩꯅ ꯊꯥꯔꯤꯁꯤꯗꯤ. ꯁꯪꯗꯗꯤ ꯀꯥꯕ ꯉꯝꯗ꯭ꯔꯦ ꯏꯇꯥꯎ. ꯋꯥꯕ꯭ꯔꯥ ꯏꯇꯥꯎ?
싱도월지다 부칼락라가 와브라 항이바 아두부 낭부 ngawbro ita 포타바부 싱마탁 아시다 타니나 칼리바 낭기 와칼라두부 카리노 바 ita Itaw mo, kari mo tiyal sa arke. ita hangdana kanadi ayba hinjangdu ngasidi ako'y mana ay hanggam자이다 와 ita wising yorobro Ising si itaw, pambida sa akin na badiyaw rito. 아이씨 ikaw ba 하이브드니 찡다 숨나 까르가 다가니 하이브디 아이씨 칼로다 바니나 가나오시주 커곡 나바달로에 Itaw, wine hey. Itaw, singduwal si dagi ako ibsi, amok tiyang. Karama masagtuwag po hauri bagini. Sa oras chingjaw sibo, napi na mutsin miyabro itaw. Matang karay matung na di, napi pa horog laro. 이씨 아이디 그냥 강이고 Kay kangi ba? 마시기 징그러세 낭가 너무 하이키우다 토이비네 얌나 까닝이 낭가 뿐나 너무 소이드나 까시 하이하이바 마팜도 소요이라니 아이 강이고 Mani ito. Mani kutin ki mapamdo magni. Ay ko'y na liab-libas. Noong matakalo de, chingduwal si tam na karakan niya. Chingduwal si karo gi awa nung ay do. Mungonda sa tam ni. 뭐 하우레니 어두디 낭나 마시도 우타도리바시 마기다 막다니네 Why am na hanging gumalit masimi dyan. 하이 항르디 까이노네 마팜 마시데 낭나 마망아이드 수하이 그래 아두가 마시다 뭐 마팜 마시데 타니 하락라바디 마사나 따바 나트로 Mani, magi dabang tanito. Ay na magi dabang wari haydo na. Ma, halak ka dabso laytre. 호호 어두니다나 누파 하이바시디 Ngasi, mani satpang ang kidaba mapamda. Yawbang ang libse. Mabo kaktok ko tamlibin. Tamoy sida say napuram drabadi. Ay chingdol yar ulo ito. Mani piramat say nase. Si tabada sinagadaba. Pangal taong na ado da uy na untok lagi ka. 다이방 말레 마시 우악당 하이바 따레다나 마얌시 아묵당 얀탁 비오 하이바 라이 아마묵 탱나바 소이레르비다 Mana kutin kiwdo. Ay kaso satpang ang kiti. Madugi maramdo. Singasi pazaba yogdabagi wala masya. Ay na si tarabadi. Pazaraba upal sinamabu soid na singdol siyong na purak pang masya. 히스 젠드나 아마 타모이드나 아마 보바 토이비시 난 꼭드리니고 하이스 아이나 하이리시니고 말레 마시 우기 우악당 아이돌이 해 미암신 강다바 싱아시나디 우타바 깔리든 만화가 삐그더리버니도 앙아우바시다 Se, ang pagdo piro. Ikot mang halaga amok ta tarang ki. 호호 쎄쎄쎄 또 우부디 타라니 어두고 허이행 싱샤이바 뭐 콩수원바나 그마이 떡도리바 Ay na magi da makan mo da waki ba dugum. Usigi da mawarsan ito. Suong gani ay na. Namit ko ding singdola sitam na kakato na pambiya sinahawdi po. 놈이 꿈기박이 맞담가 빠하라마디 맘마니보 이따오기시 우시하는 다람 아두가 한 기보다 쌍라발람비에시 이따오나 쑥레블립다 뭐 카이아다 막 레비로 하우라우로 이따 호신비로 마코야니기 밤비 마루워도 혼발로라메 레이로잉 암바 우워도 마콩 쏘마 렙람데 노마노마기 아숨 하우키바나 레이로잉 암바기 밤비 허럭바기 맘이 아마따 우람키데 노마디 마타우 깡길 마타우기 마용마두다 하투와투 와오마 tambalag라메 이따오 레이로잉 암바 이따오 Kanggililasi na laulok sa ngayon na kayo. Hay! Kayo uragin eh! 이따오 Pao nungay ba mataning bro? Hay! Sasata mo! Nang tambaw kaya nungay po ini. Yes. Udo haure ito. Karihay ba? Aisyo, itaw ginakta ko hinalakpang amot. Isi hinalakta yadira na talaga makwag yung siyemsado na laito. Adidagini, itaw. Hinahalak pa dadi ay ko'y nataki ba using ado. Kwang yoram do rin ito.
ꯏꯇꯥꯎꯒꯤ ꯄꯥꯎꯁꯤ ꯇꯥꯕꯗ ꯌꯥꯝ ꯅꯨꯡꯉꯥꯏꯔꯦ. ꯏꯇꯥꯎ, ꯑꯉꯛꯄꯅꯤ. ꯅꯦꯝꯈ꯭ꯔꯕ ꯍꯧꯕ ꯀꯨꯏꯗ꯭ꯔꯤꯕ ꯎ ꯑꯗꯨꯗꯕꯨ ꯃꯄꯥꯟꯒ ꯁꯥꯏꯅꯤ. ꯑꯗꯣ ꯏꯇꯥꯎꯒꯤ ꯄꯥꯝꯕꯤ ꯑꯗꯨꯗꯤ ꯍꯧꯔꯕ꯭ꯔꯥ ꯀꯃꯥꯏ ꯇꯧꯈ꯭ꯔꯦ? ꯍꯧꯗꯦ ꯏꯇꯥꯎ. ꯑꯗꯨꯕꯨ ꯑꯩ ꯁꯦꯟꯅꯕꯗꯤ ꯂꯦꯞꯇ꯭ꯔꯤ. ꯀꯔꯝꯕ ꯀꯥꯟꯗ ꯍꯧꯔꯛꯀꯗꯕꯅꯣ ꯈꯪꯗꯦ. ꯏꯇꯥꯎꯅ ꯉꯁꯤ ꯇꯝꯂꯛꯂꯤꯕ ꯄꯥꯎꯁꯤꯒ ꯍꯥꯏꯔꯨꯔꯕꯗꯤ ꯑꯩ ꯎ ꯑꯁꯤ ꯍꯧꯒꯅꯤ ꯊꯥꯖꯔꯦ. ꯑꯩꯒꯤ ꯍꯧꯔꯕꯅꯤꯅꯗꯤ ꯏꯇꯥꯎꯒꯤꯁꯨ ꯍꯧꯔꯅꯤꯗ. 이번이나 ꯊꯥꯈꯤꯕꯗꯨ ꯅꯣꯡꯃ ꯈꯛꯇꯅꯤ ꯈꯦꯠꯅꯔꯤꯕ. ꯅꯠꯇ꯭ꯔꯒꯅ ꯂꯩꯕꯥꯛꯇꯨꯅ ꯑꯣꯏꯔꯕ ꯖꯥꯠꯂꯣ? ꯅꯍꯥꯟꯒꯤ ꯂꯥꯏꯗꯨꯅ ꯍꯥꯏꯔꯝꯕꯗꯗꯤ ꯑꯩꯈꯣꯏꯅ ꯊꯥꯖꯕ ꯃꯐꯝꯗ ꯊꯥꯎ ꯍꯧꯒꯅꯤ ꯍꯥꯏꯕꯅꯤ. ꯊꯥꯖꯕ ꯃꯐꯝꯗ ꯍꯥꯏꯕ ꯅꯠꯇꯦ. ꯊꯃꯣꯏꯅ ꯌꯥꯅꯤꯡꯕ ꯃꯤꯌꯥꯝꯅ ꯄꯥꯝꯅꯗꯕ ꯃꯐꯝ ꯑꯣꯏꯔꯕꯁꯨ ꯊꯥꯖꯔꯕꯗꯤ ꯍꯧꯒꯅꯤ ꯍꯥꯏꯕ. ꯏꯇꯥꯎꯒꯤ ꯍꯧꯔꯛꯂꯤꯕꯗꯣ ꯏꯇꯥꯎꯅ ꯊꯥꯖꯕꯒꯤꯅꯤ. ꯅꯠꯇ꯭ꯔꯒꯅ ꯅꯪꯒꯤꯗꯨꯕꯨ ꯅꯨꯄꯤ ꯀꯥꯏꯅꯕꯩ ꯉꯥꯎꯁꯤꯟꯅꯔꯒ ꯊꯥꯕꯅꯤ ꯍꯥꯏꯗꯨ ꯂꯥꯏꯅꯒ ꯈꯪꯈ꯭ꯔꯖꯥꯠꯂꯣ? ꯁꯣꯔꯤꯁꯤꯅ ꯍꯦꯛ ꯂꯪꯉꯛꯄ. ꯐꯥꯒꯤ ꯇꯧꯕꯅꯤ. ꯁꯦ, ꯂꯣꯏꯁꯤꯜꯂꯣ. ꯍꯧꯖꯤꯛ ꯑꯩꯈꯣꯏ ꯑꯅꯤ ꯄꯨꯟꯅ ꯆꯠꯂꯒ ꯏꯇꯥꯎꯒꯤꯗꯣ ꯑꯃꯨꯛ ꯌꯦꯡꯃꯤꯟꯅꯔꯒ ꯂꯣꯏꯔꯦꯗꯅ. ꯂꯥꯛꯑꯣ, ꯌꯦꯡꯉꯨꯔꯁꯤ. ꯂꯣꯏꯔꯕꯅꯤ. ꯆꯠꯂꯁꯤ. ꯍꯣꯏ. ꯍꯩ. ꯍꯣꯏ. ꯍꯩꯁ. ꯉꯁꯤꯒꯤ ꯅꯨꯡꯁꯥꯁꯤꯗꯤ ꯃꯤ ꯁꯤꯗꯤꯕꯣ. ꯁꯤꯈ꯭ꯔꯦ. ꯑꯗꯨꯗꯤ ꯑꯩꯈꯣꯏ ꯑꯅꯤꯇꯃꯛ ꯉꯥꯏꯔꯦꯅꯦ ꯁꯤꯗ꯭ꯔꯤꯁꯤꯗꯤ. ꯅꯪꯅꯤꯅꯦ ꯀꯨꯏꯅ ꯍꯤꯡꯍꯧꯗꯣꯏꯁꯦ. 우씨, 이제 다제락돼 보이다. 찡시덕이 원타락라가 따크라바디 빰비 마루 예마 짰도 호이다. 로레. ꯅꯪ ꯅꯧꯇꯧꯕ ꯑꯃ ꯈꯥꯃꯟꯗꯒꯤ ꯅꯨꯄꯥ ꯑꯃ ꯁꯤꯈ꯭ꯔꯦ ꯍꯥꯏꯕꯅꯤ. 헤이, 마동네 마두기 와리다. 하이라카노 거이다. 낭기슈 하이닝바 얌날래. 와마 갔다. 야래. 오다. 어이부시. 오타라. 뭐 주마 뻔나이다. ngakpam to. Ay amukta changanga yengeko. 와리 낭나. 송이 왕마 찡마이드가 따크라바디. 허이디 간망가마이고. 땀나 떡자우 하리와 시네이디. 와나가 와바네. 낭나가 마루나 마오바네. 토이비. Adu oiragana itaw kumamagero. 마기 토이비 분마 야드비시. 아시 모호리야. 허이, ngasi기 놈이 아시데 토이비도 ꯑꯩꯅ ꯄꯟꯕꯗꯣ ꯀꯔꯤꯁꯨ ꯀꯥꯏꯗꯕ꯭ꯔꯥ ꯈꯜꯂꯤꯅꯦ. ꯅꯠꯇꯦ, ꯆꯤꯡꯃꯥꯌꯥꯗꯨꯗꯒ ꯑꯣꯟꯊꯈ꯭ꯔꯕꯗꯤ ꯊꯣꯏꯕꯤꯗꯨ ꯅꯍꯥꯛꯅ ꯈꯖꯤꯛ ꯃꯔꯛꯇꯒ ꯎꯖꯔꯤꯕ ꯑꯗꯨ ꯍꯣꯏ, ꯂꯥꯏꯔꯩꯕꯥꯛꯇ ꯅꯣꯡꯒꯥꯈ꯭ꯔꯕꯗꯤ ꯊꯋꯥꯏ ꯑꯣꯏꯅ ꯂꯩꯅꯤ, ꯍꯨꯏꯅ ꯑꯣꯅꯤꯁꯨ ꯒ꯭ꯌꯥꯟꯃꯦꯟ ꯇꯥꯕ ꯅꯠꯇ꯭ꯔꯤꯅꯦ. ꯆꯤꯡꯁꯤꯗꯒꯤ ꯑꯣꯟꯊꯔꯒ ꯊꯣꯏꯕꯤ ꯍꯣꯏ ꯆꯥꯛꯈꯨꯝꯗ ꯇꯥꯕ ꯑꯣꯏꯔꯁꯅꯨ. 마기 토이비지디. 토이비. 이따오. 어이, 그이도래. 그이노 있다. 마요는 티칼레네. 아이기 빰비지 있다. 아이나 하이드로. 허런 머니이잖아. ngasidi aigi ning mathungli. O sim hawrabnina. Aigi yumgi ima baba ningthine senaduna leiba yar. 토이비디. 토이비수 락자세노. 농마. 마항 쌍박가나드다. 우와 시부까나나 다름리버노. 소이드나 항락키니. 마두다. 이슈 레이로온 보볼. 삐락키니. Ipo, 이쁘디. 뭐다고 그럼나. nasuhunina kurumjari ipo. 구름자리 이뻐. 농아이래. 염나 농아이래. 이수원이다 시나키보와. 마시디 마하얀. 잉우. 마시나 코에니나 타리와 빰비야 시덕이. 겔락복구나 싱하드나. 우기 사라마목. 비방암보 빰비. 아마각니. Ipo, 빰비야 시덕이 마탕 산도락라드나. 칭마의 시부 단도마카이 허우라가니도. 허이나 마탕 구이나다기 티락바. 다이방 미요이바 아니두디. 나 코야니니. 허잉 이농안보다 라이바 기닝토. 나 코에니기 염보. 티락라니. 나 코이보와 저우바마나 삐라드나. 이거이 겁나라가니. 이 부잘라겠고. Ipo, aibo. 거리나. 하여. Toibido,
ꯍꯌꯦꯡ ꯂꯩꯕꯥꯛ ꯅꯤꯡꯊꯧ ꯂꯥꯛꯄꯗ ꯊꯣꯏꯕꯤ ꯀꯧꯕꯤ ꯇꯥꯂꯣꯏ ꯑꯃ ꯄꯤꯌꯣꯏꯗꯅ ꯅꯤꯌꯨ ꯅꯍꯥꯛꯀꯤ ꯊꯣꯏꯕꯤ ꯑꯗꯨꯗꯒꯤ ꯍꯦꯟꯕꯤ ꯑꯃ ꯑꯣꯏꯅ ꯑꯗꯨꯝ ꯄꯤꯖꯔꯛꯂꯁꯅꯤ ꯀꯔꯤ ꯃꯇꯝꯗꯨ ꯂꯥꯏꯒ ꯃꯤꯒ ꯇꯤꯟꯅꯔꯤꯉꯩꯅꯤ ꯃꯇꯝꯗꯨꯒꯤ ꯏꯁꯣꯔꯁꯤ ꯅꯣꯡꯊꯛꯇ ꯂꯩ ꯇꯥꯏꯕꯪ ꯃꯤꯑꯣꯏꯕꯁꯤꯡꯅ ꯏꯁꯣꯔ ꯃꯌꯥꯝꯕꯨ ꯅꯤꯡꯖꯕꯒꯤ ꯃꯍꯩ ꯃꯥꯂꯦꯝ ꯂꯩꯃꯥꯏꯗ ꯀꯨꯝꯊꯔꯛꯂꯗꯨꯅ ꯍꯛꯊꯦꯡꯅꯅ ꯃꯉꯥꯜ ꯄꯤꯔꯝꯃꯤ ꯃꯁꯤꯡ ꯈꯪꯗ꯭ꯔꯕ ꯂꯥꯏꯌꯥꯝꯁꯤꯡꯅ ꯅꯣꯡꯊꯛꯇꯒꯤ ꯃꯥꯂꯦꯝꯕꯨ ꯁꯦꯟꯅꯗꯨꯅ ꯂꯩꯔꯝꯃꯤ ꯂꯥꯏꯌꯥꯝ ꯃꯔꯛ ꯑꯁꯤꯗ ꯇꯣꯉꯥꯟꯕ ꯂꯥꯏ ꯑꯃꯈꯛ ꯂꯩꯔꯝꯃꯤ ꯃꯁꯥꯅ ꯃꯁꯥꯕꯨ ꯌꯦꯟꯕꯤ ꯑꯃꯅꯤ ꯍꯥꯏꯅ ꯈꯟꯖꯕ ꯂꯥꯏ ꯑꯃꯈꯛꯅꯤ ꯍꯥꯏꯔꯤꯕ ꯂꯥꯏ ꯑꯁꯤ ꯇꯥꯏꯕꯪ ꯃꯤꯑꯣꯏꯕꯁꯤꯡꯅ ꯆꯃꯝꯅꯕ ꯂꯥꯏ ꯍꯥꯏꯅꯁꯨ ꯈꯪꯅꯩ ꯃꯍꯥꯛ ꯃꯥꯂꯦꯝ ꯂꯩꯃꯥꯏ ꯑꯁꯤꯗ ꯂꯩꯕ ꯋꯥꯡ ꯆꯥꯎꯔꯕ ꯆꯤꯡꯖꯥꯎ ꯑꯃꯒꯤ ꯆꯤꯡꯗꯣꯜꯗ ꯉꯥꯟꯊꯣꯏꯗꯨꯅ ꯂꯩꯔꯝꯃꯤ ꯂꯥꯏ ꯑꯁꯤ ꯇꯥꯏꯕꯪ ꯀꯅꯥ ꯑꯃꯠꯇꯅ ꯀꯤꯅꯔꯝꯗꯦ ꯀꯅꯥ ꯑꯃꯠꯇꯅ ꯅꯤꯡꯅꯔꯝꯗꯦ ꯈ꯭ꯋꯥꯏꯗꯒꯤ ꯅꯤꯡꯅꯗꯕ ꯀꯧꯅꯔꯕ ꯂꯥꯏ ꯑꯃꯈꯛꯅꯤ ꯃꯍꯥꯛ ꯌꯥꯝꯅ ꯄꯪꯉꯤ ꯑꯣ ꯑꯁꯨꯛ ꯀꯨꯏꯅ ꯃꯥꯂꯦꯝ ꯑꯁꯤꯕꯨ ꯁꯦꯟꯅꯗꯨꯅ ꯂꯥꯛꯂꯒ ꯃꯈꯣꯏꯅ ꯑꯩꯕꯨ ꯍꯧꯖꯤꯛꯁꯨ ꯊꯧꯁꯥꯗꯕ ꯂꯥꯏ ꯃꯌꯥꯝꯅꯁꯨ ꯑꯩꯕꯨ ꯊꯧꯑꯣꯏꯗꯕ ꯇꯥꯏꯕꯪ ꯃꯤꯑꯣꯏꯕꯅ ꯑꯩꯕꯨ ꯊꯧꯑꯣꯏꯗꯕ ꯑꯩꯒꯤ ꯆꯤꯡꯖꯥꯎ ꯑꯁꯤ ꯃꯜꯂꯦ ꯍꯥꯏꯕꯒꯤ ꯊꯧꯑꯣꯏꯗꯕ ꯅꯠꯇꯦ ꯑꯣꯏꯔꯣꯏ ꯌꯦꯔꯨꯝ ꯑꯁꯨꯛ ꯌꯥꯝꯅ ꯀꯣꯛꯂꯤꯕ ꯑꯩꯕꯨ ꯃꯈꯣꯏꯅ ꯊꯧꯑꯣꯏꯗꯕ ꯌꯥꯕ꯭ꯔꯥꯅꯦ ꯑꯗꯨꯗꯤ ꯃꯤꯁꯨ ꯂꯥꯏꯁꯨ ꯑꯅꯤꯃꯛ ꯈꯪꯖꯅꯕ ꯑꯩ ꯊꯕꯛ ꯑꯃ ꯇꯧꯗꯕ ꯁꯨꯌꯥꯃꯛ ꯌꯥꯗ꯭ꯔꯦ ꯆꯤꯡꯗꯣꯜꯁꯤꯗꯒꯤ ꯂꯥꯎꯕꯤꯗꯨ ꯍꯦꯛꯇ ꯍꯧꯔꯒꯦ ꯇꯥꯗꯕ ꯇꯥꯍꯧꯔꯣ ꯈꯪꯗꯕ ꯈꯪꯍꯧꯔꯣ ꯉꯁꯤꯗꯒꯤ ꯑꯩꯍꯥꯛ ꯃꯄꯣꯛ ꯑꯃꯗ ꯑꯃꯨꯛ ꯄꯣꯛꯂꯕꯅꯤ ꯊꯋꯥꯟꯃꯤꯆꯥꯛꯅ ꯁꯥꯈꯤꯅꯤ ꯉꯁꯤ ꯍꯥꯏꯕ ꯅꯨꯃꯤꯠ ꯑꯁꯤꯗꯒꯤ ꯑꯩ ꯄꯨꯝꯅꯃꯛꯀꯤ ꯄꯟꯊꯨꯡ ꯌꯧꯍꯟꯕ ꯉꯝꯕ ꯌꯦꯟꯕꯤ ꯑꯣꯏꯅ ꯄꯣꯛꯂꯕꯅꯤ ꯑꯣ ꯃꯁꯤꯒꯤ ꯅꯨꯄꯥ ꯑꯁꯤꯅ ꯑꯩꯈꯣꯏ ꯂꯩꯌꯥꯝꯁꯤꯡ ꯑꯁꯤ ꯂꯣꯏꯅ ꯆꯦꯟꯊꯒꯗꯧꯔꯦꯗ ꯃꯍꯥꯛꯅ ꯃꯔꯝ ꯑꯣꯏꯔꯒ ꯂꯥꯏꯒ ꯃꯤꯒ ꯂꯥꯞꯅꯍꯟꯒꯗꯧꯔꯦ ꯃꯍꯥꯛꯁꯤ ꯃꯁꯥꯅ ꯃꯁꯥ ꯀꯅꯥꯅꯣ ꯍꯥꯏꯕ ꯑꯃꯨꯛꯀꯁꯨ ꯀꯥꯎꯔꯕ ꯃꯥꯜꯂꯦꯅꯦ ꯀꯝꯗꯧꯅꯤ ꯇꯧꯔꯤꯁꯤꯗꯤ ꯃꯈꯣꯏꯕꯨ ꯉꯥꯛ ꯁꯦꯟꯒꯗꯕ ꯂꯩꯌꯥꯝ ꯑꯩꯈꯣꯏ ꯉꯥꯎꯔꯦ ꯁꯣꯏꯗꯅ ꯍꯥꯏꯅꯔꯅꯤ ꯃꯍꯥꯛꯅ ꯇꯥꯏꯕꯪꯗ ꯀꯥꯟꯅꯒꯗꯕ ꯀꯔꯤꯕꯨ ꯇꯧꯈ꯭ꯔꯕꯒꯦꯅꯦ ꯃꯉꯥꯜ ꯑꯃꯨꯛꯇ ꯊꯣꯛꯇ꯭ꯔꯤꯕ ꯂꯥꯏꯅꯤ ꯃꯍꯥꯛꯇꯤ ꯑꯗꯨꯒ ꯇꯣꯟꯕꯗꯒꯤꯁꯨ ꯇꯣꯜꯂꯕ ꯑꯃꯨꯔꯛꯇꯤ ꯅꯨꯡꯖꯥꯎ ꯑꯃꯈꯛꯇ ꯕꯣꯔ ꯄꯤꯈ꯭ꯔꯦ ꯍꯥꯏꯅ ꯇꯥꯏ ꯃꯗꯨꯗꯒꯤꯗꯤ ꯃꯍꯥꯛ ꯅꯨꯡ ꯃꯆꯥ ꯃꯌꯥꯝꯒꯤ ꯅꯤꯡꯊꯧ ꯑꯣꯏꯈ꯭ꯔꯦꯗꯅ ꯃꯥꯅꯦ ꯑꯆꯨꯝꯕꯅꯤ ꯍꯪꯉꯣꯏ ꯈꯔ ꯐꯥ ꯉꯥ ꯈꯔ ꯐꯥ ꯇꯧꯗꯨꯅ ꯂꯩꯔꯕ ꯂꯥꯏꯅꯤꯗ ꯃꯥꯕꯨꯗꯤ ꯉꯥꯄ꯭ꯔꯨꯝꯒ ꯃꯌꯥꯝ ꯐꯥꯔꯒ ꯇꯥꯏꯕꯪ ꯃꯤꯑꯣꯏꯕꯗ ꯄꯤ ꯍꯥꯏꯔꯤꯅꯦ ꯑꯣꯟꯊꯣꯛꯄ ꯂꯥꯏ ꯍꯥꯏꯕꯗꯨꯅꯤ ꯃꯁꯤꯕꯨ ꯆꯤꯡꯗꯣꯜꯁꯤꯗꯒꯤ ꯑꯩꯈꯣꯏ ꯑꯅꯤ ꯆꯪꯗꯅ ꯀꯧꯊꯈ꯭ꯔꯁꯤꯔꯣ ꯍꯦ ꯃꯗꯨ ꯌꯥꯗꯦ ꯃꯗꯨ ꯌꯥꯗꯦ ꯂꯩꯌꯥꯝ ꯆꯪꯗꯅ ꯑꯩꯈꯣꯏ ꯑꯅꯤꯕꯨ ꯅꯣꯔꯣꯛꯇ ꯊꯥꯗꯈꯤꯕ ꯁꯣꯏꯔꯣꯏ ꯑꯗꯨꯒꯤ ꯁꯔꯨꯛꯄꯨꯗꯤꯅꯦ ꯃꯥꯒꯤ ꯑꯁꯣꯏꯕ ꯍꯥꯟꯅ ꯊꯤꯔꯒ ꯃꯗꯨꯒꯤ ꯃꯇꯨꯡꯗ ꯂꯥꯏꯅꯤꯡꯊꯧꯒꯤ ꯅꯥꯛꯇ ꯆꯠꯂꯦꯔꯒ ꯇꯝꯃꯨꯔꯒ ꯂꯣꯏꯔꯤꯗꯅ ꯑꯗꯨꯝꯅ ꯇꯧꯕꯅꯗꯤ ꯑꯁꯦꯡꯕ ꯁꯛꯀꯅꯤ ꯍꯥꯏ ꯑꯃꯨꯛꯇ ꯌꯦꯡꯉꯨꯅꯦ ꯀꯩꯗꯧꯔꯦ ꯂꯩꯆꯤꯜ ꯃꯊꯛꯁꯤꯗ ꯆꯣꯡꯗꯅ ꯆꯦꯜꯂꯤꯁꯤ ꯌꯦꯡꯉꯨꯅꯦ ꯍꯥꯏ ꯃꯥꯒꯤꯁꯤꯗꯤ ꯂꯩꯆꯤꯟ ꯄꯣꯃꯥꯁꯤ ꯍꯥꯡꯇꯣꯛꯂꯦꯔꯒ ꯀꯩꯅꯣꯝ ꯇꯧꯔꯤ ꯌꯦꯡꯉꯨꯅꯦ ꯑꯣ ꯃꯥꯒꯤꯁꯤꯗꯤ ꯃꯃꯥꯡꯉꯩ ꯇꯧꯈꯤꯕ ꯃꯔꯨꯝ ꯀꯣꯛꯄꯤꯗꯨꯅꯤꯅꯦ ꯃꯥꯒꯤ ꯃꯁꯛ ꯎꯗꯕꯤ ꯃꯔꯨꯝꯗꯣ ꯑꯗꯨꯁꯨ ꯂꯥꯕꯒꯤ ꯃꯍꯥꯛꯅ ꯈꯜꯂꯤꯕꯁꯦ ꯀꯔꯤꯅꯣ ꯈꯪꯗ꯭ꯔꯦ ꯇꯥꯏꯕꯪ ꯃꯤꯑꯣꯏꯕꯗ ꯋꯥꯈꯜ ꯆꯣꯏꯕ ꯍꯥꯏꯗꯅ ꯂꯩꯔꯕꯅꯤꯅ ꯂꯥꯏ ꯑꯩꯈꯣꯏꯗꯁꯨ ꯂꯩꯔꯛꯂꯤꯕꯅꯤꯅꯦ ꯑꯥꯏ ꯌꯦꯡꯉꯨꯅꯦ ꯃꯨꯛꯇ ꯀꯟꯅ ꯆꯦꯟꯈ꯭ꯔꯦꯅꯦ ꯑꯣ ꯃꯥꯒꯤ ꯆꯤꯡꯗꯣꯜꯗ ꯂꯦꯞꯈ꯭ꯔꯦꯅꯦ ꯅꯠꯇꯦ ꯃꯥꯒꯤꯁꯤꯕꯨ ꯀꯔꯤ ꯑꯃꯨꯛ ꯇꯧꯔꯛꯀꯗꯧꯔꯤꯕ ꯖꯥꯠꯅꯣꯅꯦ
강다버싱 강하우로 따다버싱 따하우로 땀티라바 아맘마기 놈이 소이드는 락라가니 달방 미요이보고 망딱 할라가니 또나먹싱 아시다기 깐게 하이라바디 아이부 닝자오 마시부 깐망감가다바디 아이기 마룸 각다나니 강다바 강하우로 따다바 따하우로 하이, 무시 감아오더라바디 노모노모기 아슴마슴 피범 숙진 맨지락라니. 감독씨, Masibo kami haibagi hejin midamuk tawrkanico. 해라. 아빵발라이 마나 그이도방 엉가니. 람 헬라가 라닝 토도 와까달라가 로에드나. 마나 떠오리세. 어쩜 나대. Pare, adudi koi kaidausige. Mahaki paugiela sina taibang satringay amok takalaurasi. Ay tawgiyo. Hay! Jamam na balay! Nahag na taibang da uwi da pa da pa santok kit taurang libadi. Karigino! Hay! Angaw ba apang ba? 이야, 아이보 아빵마 아이나 산토ቅ리고 아싱고 paujelasibo 타오에 우시트레바 하이 나학까나노 하요 Ay! Nahaki apang ba do namat pangamba? Tao bang ambalay mani? 아이보 아빵마 Nahag na nga sising do wala di dagilip to na lauri ba wado asing barahayo. Karigam ba? Arahan ba oiram labadi? Lining toktak to na warak hangga na kangani daw. 아좀마니 아맘마기 나밋 라그라니 마시보 깐망감가다바디 아이니 꼬꼬마롱 각다나 깐망감가니 Adudi, nahag na hayri ba si tasing ba nahaki marumbura? 마네 이사망나 꼬까다우리고 마롬니 Karino ne, laya ma uwila ka mahag na kalibo wa kalasiba. Hay, matahu karam no oitok ka daw riba no madubo. Nahakti, kahura bara karino, nahak si lay ni nilay. Adusu, lay laba. 좀메 아이 고윰 라이니 아두부 라이 마락다 야롭다바 군까야 마잉원나 야우자니 마시는 아시 바우다 아이 징도얼 스텔레락 방암리바니 아이기 따오방암마디 아리 빨라이때도 Taurisi iingone, pangisigang ang torok liba asiga, ontok sana kitida. Masi, karam taonjige. Aina kanbada mahak na haiba wasimak amok tang pangthokan do ni yengsi. Madudada ay koina magi maramda ngangnaba chumgani. Haikro, magi tawbang ambagi changado ay kogi mangsita utlu haidana. Pare dudi. Hay, jamam na ba? Pare, nakakitaw bang ambado ay ko'y mga sida hogsi mag-utlo do. Madu na laning tao da pao yaw ba da su mayaksing hen bayaran ito. 강자오 해나코이 아두디 마시다라 입은 농자오 농빠가시다 아이기 마름 꼬글라게 헤이 토 사나무 속이 예나오 아마타 꼬로 헤이 Taurisi iingone, laban mana koksi kukuloy tabada. Pay, kanggan ito. Lana pausan tokpa, natik na pasada na mibulam jinggi kanba. Lay na hak, lay ning togi serak panghalage na kangani. 까리 하이바 나틱 나파 사제바디 나코이니 Kari, 아속 파세나 꼭드나 따드는 레이리바 마름시보 우드리바 나코이보 또 예งู농무시 세카이라기 바시 nung sisakay ni. Aduga, kari matusu tada na. 예งู나코이나 디 우르로 예나오 마사마 까꾼드나 레이리 바시 Kari yun eh. Ay, kuy dagi hina. Mana hina tawang ang bahila brane. Nate, mahak na ikoy digi karihen gani apang mamana. Ang walay mana hairaga ay koy na tajaga daba nate. Pum na magsing kasi, layam da hana tam na batawras. Mun na tidok laba matong, mabo amok tang di waraglas. Pay, amok tang di kangansi. Jamam laya do na layri ba chingjaw wadugi wang matani. Akong loy hay na kang na ba kulla makak layrami. Kulla si layambo makuk nga holli bani.
ꯈꯨꯜ ꯑꯁꯤꯗ ꯂꯩꯔꯤꯕ ꯁꯟꯕꯤꯁꯤꯡ ꯃꯅꯤꯡ ꯑꯣꯜꯂꯗꯨꯅ ꯈꯣꯡꯏ꯫ ꯍꯩꯅꯧ ꯄꯥꯟꯕꯤ ꯅꯠꯇꯅ ꯈꯨꯜ ꯑꯁꯤꯗ ꯆꯨꯈꯠꯄ ꯃꯩ ꯑꯃꯠꯇ ꯆꯥꯛꯂꯝꯗꯦ꯫ ꯂꯩꯔꯤꯕ ꯑꯉꯥꯡꯁꯤꯡ ꯏꯁꯩ ꯁꯛꯂꯗꯨꯅ ꯋꯥ ꯉꯥꯡꯏ꯫ ꯌꯥꯝꯅ ꯆꯃꯝꯅꯕ ꯈꯨꯜ ꯑꯃꯈꯛꯅꯤ꯫ ꯃꯔꯝ ꯑꯁꯤꯅ ꯃꯍꯧꯁꯥꯅ ꯈꯨꯜ ꯑꯁꯤꯒꯤ ꯈꯨꯟꯖꯥꯁꯤꯡ ꯆꯃꯝꯂꯥꯏ ꯑꯁꯤꯕꯨ ꯅꯤꯡꯂꯝꯃꯤ꯫ ꯈꯨꯜ ꯑꯁꯤꯗ ꯆꯍꯤ ꯈꯨꯗꯤꯡꯒꯤ ꯀꯨꯝꯍꯩ ꯑꯃꯈꯛ ꯄꯥꯡꯊꯣꯛꯂꯝꯃꯤ꯫ ꯈꯨꯟꯖꯥ ꯄꯨꯝꯅꯃꯛ ꯌꯦꯟ ꯃꯇꯨ ꯁꯦꯠꯂꯗꯨꯅ ꯌꯦꯔꯨꯝ ꯊꯣꯡꯕꯤ ꯁꯥꯟꯅꯕꯒꯤ ꯀꯨꯝꯍꯩ ꯑꯃꯈꯛꯅꯤ꯫ ꯃꯇꯝꯅ ꯑꯁꯨꯝ ꯄꯨꯔꯛꯂꯗꯨꯅ ꯀꯨꯝꯍꯩ ꯑꯗꯨꯒꯤ ꯅꯨꯃꯤꯠ ꯌꯧꯔꯛꯂꯝꯃꯤ꯫ ꯈꯨꯜꯒꯤ ꯅꯤꯡꯊꯧ ꯑꯗꯨ ꯆꯤꯡꯈꯣꯡ ꯑꯗꯨꯗ ꯀꯨꯝꯊꯔꯛꯂꯝꯃꯤ꯫ ꯀꯔꯤꯁꯨ ꯈꯪꯖꯗ꯭ꯔꯕ ꯅꯆꯥꯅꯅ ꯑꯩꯈꯣꯏꯅ ꯈꯨꯔꯨꯝꯖꯔꯤꯌꯦ꯫ ꯆꯃꯝꯅꯔꯕ ꯈꯨꯟꯖꯥꯁꯤꯡꯕꯨ ꯑꯁꯦꯡꯕ ꯀꯔꯤꯅꯣ ꯑꯃꯨꯛꯇ ꯈꯪꯍꯟꯕꯤꯌꯨ꯫ ꯃꯄꯨꯅ ꯂꯝꯖꯤꯡꯕꯤꯔꯗꯨꯅ ꯑꯩꯈꯣꯏꯕꯨ ꯇꯥꯏꯕꯪ ꯀꯨꯝꯍꯩ ꯌꯥꯎꯍꯟꯕꯤꯌꯨ꯫ ꯅꯠꯇ꯭ꯔꯕꯁꯨ ꯍꯩꯅꯧ ꯄꯥꯝꯕꯤ ꯈꯔꯇ ꯑꯣꯏꯔꯕꯁꯨ ꯄꯤꯅꯕꯤꯌꯨꯗ꯫ ꯍꯩ, ꯏꯆꯥ ꯏꯁꯨꯆꯥ, ꯑꯩꯈꯣꯏ ꯃꯌꯥꯝ ꯆꯪꯗꯨꯅ ꯑꯃꯨꯛꯇ ꯈꯨꯔꯨꯝꯁꯤꯁꯦ꯫ ꯄꯨꯛꯅꯤꯡ ꯆꯪꯅ ꯈꯨꯔꯨꯝꯁꯤꯀꯣ꯫ ꯏꯄꯨ ꯅꯤꯡꯊꯧ, ꯂꯥꯏ ꯑꯇꯩ ꯑꯇꯣꯞꯄ ꯅꯤꯡꯗꯗꯅ ꯑꯩꯈꯣꯏꯅ ꯌꯦꯟꯒꯤ ꯂꯥꯏ ꯑꯣꯏꯅ ꯅꯤꯡꯂꯤꯁꯤꯕꯨ ꯀꯔꯤꯒꯤꯅꯣ? ꯍꯩꯗꯤꯅꯦ, ꯂꯨꯈ꯭ꯔꯕ ꯂꯥꯏꯅꯤꯅꯦ꯫ ꯏꯄꯨ ꯅꯤꯡꯊꯧ, ꯑꯩꯒꯤ ꯃꯪꯗ ꯑꯩꯈꯣꯏꯅ ꯅꯤꯡꯉꯤꯕ ꯂꯥꯏꯁꯦ ꯑꯉꯥꯎꯕꯅꯤ, ꯑꯄꯪꯕꯅꯤ ꯍꯥꯏꯌꯦ꯫ ꯀꯗꯥꯏꯗꯒꯤꯅꯣ? ꯃꯍꯥꯛꯅ ꯂꯩꯔꯤꯕ ꯑꯁꯦ ꯑꯩꯈꯣꯏꯒꯤꯗꯃꯛꯇꯅꯤ꯫ ꯈꯨꯜ ꯑꯁꯤꯒꯤ ꯏꯄꯥ ꯏꯄꯨꯁꯤꯡꯅ ꯃꯇꯝ ꯀꯌꯥꯗꯒꯤ ꯅꯤꯡꯂꯗꯨꯅ ꯂꯥꯛꯂꯕ ꯏꯁꯣꯔꯅꯤꯅꯦ, ꯏꯁꯣꯔ꯫ ꯑꯩꯕꯨ ꯀꯥꯎꯗꯕ ꯈꯨꯜ ꯑꯃ ꯂꯩꯔꯤ ꯍꯥꯏꯕꯁꯤ ꯑꯩꯗꯤ ꯀꯥꯎꯔꯨꯔꯦꯗꯅ꯫ ꯑꯁꯨꯛ ꯇꯥꯡꯂꯕ ꯑꯩꯒꯤ ꯏꯅꯥꯏꯁꯤꯡ ꯑꯁꯤ ꯃꯇꯤꯛ ꯆꯥꯕ ꯊꯧꯖꯥꯜ ꯑꯃꯗꯤ ꯄꯤꯅꯤꯡꯉꯤꯁꯦ꯫ ꯑꯩꯕꯨ ꯀꯔꯤ ꯑꯣꯏꯅ ꯄꯤꯔꯁꯤꯒꯦ? ꯃꯈꯣꯏꯒꯤ ꯂꯥꯏꯁꯣꯟꯁꯤꯅ ꯑꯩꯕꯨ ꯄꯪꯊꯍꯜꯂꯦꯗ꯫ ꯅꯨꯡꯁꯤꯔꯕ ꯈꯨꯟꯖꯥꯁꯤꯡ, ꯉꯁꯤ ꯅꯈꯣꯏꯒꯤ ꯅꯤꯡꯖꯕꯁꯤ ꯎꯕꯗ ꯑꯩ ꯄꯦꯜꯂꯤ꯫ ꯍꯥꯏꯕꯤꯒꯦ ꯇꯥꯖꯧ꯫ ꯉꯁꯤꯒꯤ ꯀꯣꯔꯧ ꯅꯨꯃꯤꯠ ꯑꯁꯤꯗ ꯅꯤꯡꯊꯤꯖꯔꯕ ꯌꯦꯡꯒꯣꯟ ꯑꯃ ꯁꯦꯝ ꯁꯥꯗꯨꯅ ꯊꯝꯂꯣꯗ꯫ ꯑꯩ ꯃꯐꯝ ꯑꯗꯨꯗ ꯊꯨꯡꯂꯔꯒꯅꯤ꯫ ꯈꯨꯟꯖꯥꯁꯤꯡ ꯂꯥꯏꯒꯤ ꯋꯥꯌꯦꯜꯅꯤ ꯈꯜꯂꯗꯨꯅ ꯊꯥꯖꯔꯝꯃꯤ꯫ ꯃꯍꯥꯛꯅ ꯍꯥꯏꯔꯤꯕ ꯌꯦꯡꯒꯣꯜ ꯑꯗꯨ ꯅꯨꯃꯤꯠ ꯑꯗꯨꯃꯛꯇꯗ ꯃꯈꯣꯏꯁꯤꯡ ꯑꯗꯨꯅ ꯁꯦꯝ ꯁꯥꯔꯗꯨꯅ ꯁꯥꯕ ꯄꯨꯝꯂꯣꯏ ꯂꯣꯏꯁꯤꯜꯂꯝꯃꯤ꯫ ꯆꯃꯝꯂꯥꯏ ꯃꯁꯥ ꯄꯥꯟꯕ ꯌꯦꯔꯨꯝ ꯃꯥꯜꯂꯕ ꯗꯣꯂꯥꯏ ꯑꯃ ꯇꯣꯡꯂꯗꯨꯅ ꯃꯥꯂꯦꯝ ꯂꯩꯃꯥꯏ ꯇꯝꯅ ꯀꯨꯝꯊꯔꯛꯂꯤ꯫ ꯈꯨꯟꯖꯥꯁꯤꯡ ꯑꯗꯨ ꯃꯍꯥꯛꯄꯨ ꯎꯕꯗ ꯀꯞꯄ ꯂꯥꯎꯕ ꯇꯧꯔꯗꯨꯅ ꯍꯔꯥꯎ ꯃꯊꯣꯏ ꯀꯥꯖꯔꯝꯃꯤ꯫ ꯍꯦ ꯆꯃꯝꯅꯔꯕ ꯃꯄꯨ, ꯅꯅꯥꯏ ꯑꯩꯈꯣꯏꯗ ꯇꯧꯍꯟꯅꯤꯡꯂꯤꯕ ꯊꯧꯗꯥꯡ ꯄꯨꯝꯕ ꯑꯗꯨ ꯇꯥꯛꯄꯤꯌꯨꯗꯣ꯫ ꯑꯍꯤꯡꯕ ꯍꯥꯏꯕꯁꯤꯗꯤ ꯗꯥꯛꯐꯝ ꯈꯔꯗꯤ ꯂꯩꯕ ꯇꯥꯔꯦ꯫ ꯃꯥꯂꯦꯝꯗ ꯑꯩꯈꯣꯏ ꯅꯨꯡꯁꯤ ꯆꯥꯟꯅꯅ ꯍꯤꯡꯃꯤꯟꯅꯔꯤꯕꯁꯤ ꯃꯔꯨꯝ ꯀꯣꯛꯅꯕꯒꯤꯗꯃꯛꯇꯅꯤ꯫ ꯑꯗꯨ ꯑꯣꯏꯔꯕꯗꯤ ꯇꯥꯏꯕꯪ ꯑꯩꯈꯣꯏ ꯇꯧꯊꯈꯤꯕ ꯇꯥꯔꯦ꯫ ꯑꯗꯨꯗꯤ ꯍꯥꯏꯕꯤꯒꯦ ꯇꯥꯖꯧ ꯍꯣꯏ꯫ ꯇꯥꯏꯕꯪ ꯃꯥꯂꯪ ꯑꯀꯣꯏꯕ ꯃꯥꯂꯦꯝ ꯑꯁꯤꯗ ꯑꯇꯩ ꯃꯐꯝꯗ ꯐꯪꯗꯕ ꯈꯨꯜꯁꯤꯗ ꯈꯛꯇꯃꯛ ꯐꯪꯒꯅꯤ꯫ ꯇꯧꯊꯔꯣ꯫ ꯅꯈꯣꯏꯒꯤ ꯈꯨꯡꯒꯪ ꯑꯁꯤꯒꯤ ꯂꯩꯈꯥꯗ ꯂꯧꯁꯤꯡꯒꯤ ꯇꯤꯟꯊ꯭ꯔꯣꯛ ꯁꯣꯏꯗꯅ ꯐꯥꯕ ꯉꯝꯒꯅꯤꯗ꯫ ꯃꯄꯨꯅ ꯇꯥꯛꯄꯤꯕ ꯑꯆꯨꯝꯕ ꯑꯣꯏꯒꯅꯤ꯫ ꯈꯨꯟꯖꯥ ꯃꯌꯥꯝ, ꯑꯩꯈꯣꯏ ꯈꯨꯠꯀ ꯆꯥꯅꯕ ꯈꯨꯠꯂꯥꯏ ꯄꯥꯏꯔꯗꯨꯅ ꯃꯄꯨꯒꯤ ꯊꯧꯒꯜ ꯑꯃꯨꯛꯇ ꯇꯧꯁꯦ꯫ ꯃꯥꯂꯦꯝ ꯂꯩꯃꯥꯏ ꯑꯁꯤ ꯇꯧꯔꯗꯨꯅ ꯂꯧꯁꯤꯡꯒꯤ ꯇꯤꯟꯊ꯭ꯔꯣꯛ ꯐꯪꯕ ꯉꯝꯅꯕ ꯍꯣꯠꯅꯔꯁꯦ꯫ ꯈꯨꯟꯖꯥꯁꯤꯡ ꯊꯥꯖꯕ ꯑꯃꯒ ꯂꯣꯏꯅꯔꯗꯨꯅ ꯂꯩꯕꯥꯛ ꯂꯩꯈꯥ ꯇꯧꯊꯕ ꯍꯧꯔꯛꯂꯝꯃꯤ꯫ ꯑꯉꯥꯡ ꯅꯨꯕꯤ ꯈꯥꯏꯗꯅ ꯏꯁꯣꯔ ꯊꯧꯒꯜ ꯂꯦꯞꯇꯅ ꯇꯧꯔꯤꯉꯩ ꯃꯇꯝ ꯑꯗꯨꯗꯅꯤ ꯈꯨꯜ ꯑꯗꯨꯒꯤ ꯅꯤꯡꯊꯧ ꯃꯁꯥꯃꯛꯅ ꯂꯩꯅꯨꯡꯗꯒꯤ ꯑꯉꯧꯕ ꯄꯣꯠꯁꯛ ꯑꯃꯈꯛ ꯂꯧꯈꯠꯂꯛꯂꯝꯃꯤ꯫ ꯈꯨꯟꯖꯥ ꯃꯌꯥꯝ ꯑꯃꯨꯛꯇ ꯂꯦꯞꯀꯣ꯫ ꯍꯧꯖꯤꯛ ꯂꯩꯅꯨꯡꯗꯒꯤ ꯀꯔꯤꯒꯨꯝꯕ ꯃꯔꯨ ꯑꯣꯏꯕ ꯄꯣꯠꯁꯛ ꯑꯃꯈꯛ ꯑꯩꯍꯥꯛꯅ ꯊꯦꯡꯅꯔꯦ꯫ ꯃꯌꯥꯝ ꯑꯃꯨꯛꯇ ꯂꯦꯞꯀꯣ꯫ ꯃꯁꯤꯕꯨ ꯑꯣꯏꯒꯅꯤ꯫ ꯁꯣꯏꯗꯅ ꯑꯣꯏꯒꯅꯤ ꯂꯧꯁꯤꯡꯒꯤ ꯇꯤꯟꯊ꯭ꯔꯣꯛ ꯍꯥꯏꯕꯗꯣ꯫ ꯄꯤꯔꯧ ꯀꯗꯥꯏ, ꯑꯩ ꯃꯍꯥꯎ ꯌꯦꯡꯒꯦ꯫ ꯅꯈꯣꯏ ꯈꯨꯟꯖꯥꯁꯤꯡꯅ ꯐꯪꯂꯤꯕꯁꯤ ꯑꯇꯥꯡꯕ ꯄꯣꯠꯁꯛꯅꯤ꯫ ꯑꯁꯤꯡꯕ ꯊꯧꯖꯥꯜ ꯂꯩꯕ ꯈꯨꯜ ꯈꯛꯇꯅ ꯃꯁꯤꯒꯤ ꯃꯄꯨ ꯑꯣꯏꯕ ꯉꯝꯒꯅꯤ꯫ ꯃꯍꯥꯎꯗꯤ ꯆꯅꯝꯒꯤ ꯃꯍꯥꯎꯅꯤꯗ꯫ ꯈꯨꯟꯖꯥ ꯃꯌꯥꯝ ꯄꯨꯝꯅꯃꯛ, ꯍꯧꯖꯤꯛꯇꯤ ꯃꯄꯨꯒꯤ ꯊꯧꯒꯜ ꯂꯣꯏꯔꯕꯅꯤꯅ ꯑꯊꯨꯝ ꯃꯍꯥꯎꯁꯤꯡ ꯁꯦꯝ ꯁꯥꯕ ꯑꯃꯨꯛ ꯍꯧꯔꯁꯦ꯫ ꯑꯗꯨꯒ ꯃꯤꯌꯥꯏ ꯆꯜꯂꯕ ꯃꯤꯑꯣꯏꯁꯤꯡꯅ ꯑꯃꯨꯛꯇ ꯃꯄꯨꯡ ꯐꯥꯍꯜꯂꯛꯅꯕ
ningsing자리이다. 닝타오, 하이비요 마포. 굴라시다 아이기 라샹 어마컵 사드나 텅가다가니. 마팜마드다 아이기 마름 꼭가니. 마시부나 코이나 빵톡라바디 굴라시 자홍아 홍가니. 하이나 홈나 빤망함가니다. 마포. 호이행기놈 있다. 라샹 샤발 로이봉 암나바. 나마이는 혼원사라기다. 굴라디다 토글리바 뽐나 먹싱아도 라이암나 농탁탁이 우람이. 아두부 라이 아야만나디 답답은 암나람데. 마학부 감나부기다막 라이암싱 분실라드나 와 아마 따나람이. 오, 마시디 노무노무기 아썸 헨질라기다. 어디서 ꯑꯩꯈꯣꯏ ꯃꯌꯥꯝ ꯂꯩꯅ ꯈꯪꯍꯧꯗꯕꯗꯒꯤ ꯃꯁꯤ ꯄꯨꯝꯕ ꯊꯣꯛꯂꯤꯕꯅꯤꯀꯣ. ꯉꯁꯤ ꯑꯣꯏꯔꯤꯕ ꯐꯤꯕꯝ ꯑꯁꯤꯗꯤ ꯈꯝ ꯊꯦꯡꯂꯦ. ꯌꯥꯝꯅ ꯂꯨꯔꯦꯗ. ꯑꯗꯨꯗꯤ ꯑꯩꯈꯣꯏꯁꯤ ꯀꯔꯤ ꯇꯧꯕ ꯃꯊꯧ ꯇꯥꯏ? ꯈꯨꯟꯖꯥ ꯄꯨꯝꯅꯃꯛꯅ ꯃꯍꯥꯛꯄꯨ ꯃꯔꯨꯝ ꯀꯣꯛꯄ ꯌꯦꯟꯕꯤ ꯑꯃꯅꯤ ꯍꯥꯏꯅꯁꯨ ꯊꯥꯖꯈ꯭ꯔꯕꯅꯤ. ꯑꯗꯨꯁꯨ ꯃꯥꯅ ꯁꯪꯕꯗ ꯁꯣꯏꯕꯗꯒꯤ ꯁꯅꯥ ꯃꯆꯨꯒꯤ ꯃꯇꯨꯝ ꯑꯃ ꯇꯥꯔꯛꯄ ꯃꯗꯨ ꯈꯛꯇꯅꯤꯗ. ꯃꯁꯤꯗꯤ ꯁꯣꯏꯔꯅꯤ. ꯃꯁꯤꯗꯤ ꯄꯨꯔꯥ ꯁꯣꯏꯔꯅꯤ. ꯃꯍꯥꯛꯅ ꯈꯨꯟꯖꯥꯁꯤꯡꯕꯨ ꯂꯩꯇꯕ ꯑꯔꯥꯟꯕ ꯃꯥꯏꯀꯩ ꯑꯃꯗ ꯄꯨꯔꯗꯨꯅ ꯆꯠꯍꯟꯒꯗꯧꯔꯦ. ꯑꯗꯨꯗꯤ ꯑꯩꯈꯣꯏ ꯃꯥꯒꯤ ꯃꯅꯥꯛꯇ ꯆꯠꯇꯨꯅ ꯌꯥꯝꯅ ꯊꯨꯅ ꯈꯥꯝꯂꯨꯅꯕ ꯇꯧꯁꯤ. ꯉꯥꯏꯈꯣ. ꯀꯔꯤꯒꯨꯝꯕ ꯑꯩꯈꯣꯏꯅ ꯃꯥꯕꯨ ꯆꯩꯉꯥꯡ ꯇꯧꯔꯨꯔꯕꯗꯤ ꯈꯨꯟꯖꯥꯁꯤꯡꯅ ꯑꯩꯈꯣꯏꯕꯨꯁꯨ ꯂꯥꯟꯅ ꯎꯈꯤꯅꯤ. ꯀꯝꯗꯧꯁꯦꯕ? ꯑꯁꯦꯡꯕ ꯍꯥꯏꯕꯁꯤꯗꯤ ꯑꯁꯦꯡꯕꯅꯤ. ꯍꯥꯏꯗꯣꯛꯇ꯭ꯔꯕꯁꯨ ꯂꯩꯒꯅꯤ, ꯍꯥꯏꯔꯕꯁꯨ ꯂꯩꯒꯅꯤ. ꯐꯝꯖꯤꯟꯗꯨꯅ ꯂꯣꯠꯇꯨꯅ ꯈꯨꯟꯖꯥꯁꯤꯡ ꯑꯔꯥꯟꯕꯗ ꯆꯠꯈꯤꯕꯗꯒꯤꯗꯤ ꯑꯁꯦꯡꯕꯗꯨ ꯍꯥꯏꯗꯣꯛꯂꯒ ꯀꯜꯍꯧꯕꯅ ꯐꯒꯅꯤꯗ. ꯑꯗꯨꯗꯤ ꯑꯩꯈꯣꯏ ꯀꯨꯝꯂꯁꯤ. ꯑꯗꯨꯒ ꯃꯍꯥꯛꯄꯨ ꯊꯦꯝꯅꯧꯔꯗꯨꯅ ꯐꯥꯔꯒ ꯄꯨꯔꯛꯅꯕ ꯍꯣꯠꯅꯔꯁꯤ. ꯍꯥꯏ, ꯆꯃꯝꯅꯕ ꯑꯄꯪꯕ ꯂꯥꯏ. ꯍꯥꯏ, ꯆꯃꯝꯅꯕ ꯑꯄꯪꯕ ꯂꯥꯏ. ꯅꯍꯥꯛꯅ ꯈꯨꯟꯖꯥꯁꯤꯡꯗ ꯎꯠꯂꯤꯕ ꯃꯑꯣꯡ ꯃꯇꯧꯁꯤꯡ ꯑꯗꯨꯕꯨ ꯅꯍꯥꯛꯀꯤ ꯑꯆꯧꯕ ꯅꯔꯥꯜꯅꯤꯗ. ꯑꯊꯨꯕ ꯃꯇꯝꯗ ꯈꯨꯟꯖꯥꯁꯤꯡ ꯑꯗꯨꯕꯨ ꯊꯥꯗꯣꯛꯂꯝꯗꯨꯅ ꯅꯍꯥꯛ ꯆꯠꯈ꯭ꯔꯣ. ꯀꯔꯤ ꯍꯥꯏꯕ? ꯑꯣ, ꯂꯌꯥꯝꯁꯤꯡ ꯅꯣꯡꯊꯛꯇꯒꯤ ꯀꯨꯝꯊꯔꯛꯂꯤꯕ. ꯍꯥꯏꯕꯤꯌꯨ, ꯂꯌꯥꯝ ꯄꯨꯝꯅꯃꯛ ꯀꯔꯤꯒꯤꯗꯃꯛ ꯑꯩꯅ ꯈꯨꯟꯖꯥꯁꯤꯡꯕꯨ ꯊꯥꯗꯣꯛꯇꯨꯅ ꯆꯠꯀꯗꯧꯔꯤꯕꯅꯣ? ꯃꯈꯣꯏꯅ ꯑꯩꯕꯨ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯖꯔꯤꯗ. ꯅꯍꯥꯛꯅ ꯃꯈꯣꯏꯕꯨ ꯆꯃꯝꯅꯍꯜꯂꯤꯕꯅꯤ. ꯆꯃꯝꯅꯍꯜꯂꯤꯕ. ꯃꯈꯣꯏꯗꯤ ꯆꯝꯖꯔꯕ ꯇꯥꯏꯕꯪ ꯃꯤꯑꯣꯏꯕ ꯉꯥꯛꯇꯅꯤꯗ. ꯆꯃꯝꯅꯕ ꯍꯥꯏꯕꯁꯤ ꯇꯁꯦꯡꯕ ꯇꯥꯏꯕꯪꯅꯤ. ꯐꯩ, ꯑꯩꯈꯣꯏꯅ ꯍꯥꯏꯕ ꯏꯟꯗ꯭ꯔꯕꯅꯤꯅ ꯍꯧꯖꯤꯛꯇꯤ ꯅꯍꯥꯛꯄꯨ ꯐꯥꯗꯨꯅ ꯄꯨꯕ ꯇꯥꯔꯦꯗꯅ. ꯈꯪꯒꯅꯤꯗ. ꯃꯇꯤꯛ ꯊꯣꯛꯄ ꯃꯈꯩ ꯂꯥꯛꯂꯒꯦ ꯈꯪꯒꯅꯤ. ꯑꯣ, ꯑꯩꯕꯨ ꯐꯥꯒꯗꯕꯒꯤ ꯆꯪꯁꯤꯜꯂꯛꯂꯤꯅꯤ. ꯃꯁꯤꯗꯤ ꯑꯩꯒꯤ ꯂꯥꯏꯁꯪ ꯑꯁꯤ ꯇꯝꯅ ꯍꯦꯛꯇ ꯆꯦꯟꯁꯤꯟꯈ꯭ꯔꯒꯦ. ꯆꯃꯝꯂꯥꯏ ꯃꯍꯥꯛꯀꯤ ꯂꯥꯏꯁꯪ ꯑꯗꯨꯒꯤ ꯃꯇꯣꯟ ꯇꯝꯅ ꯀꯥꯈꯠꯈꯤꯔꯝꯃꯤ. ꯈꯨꯟꯖꯥꯁꯤꯡ ꯑꯗꯨ ꯇꯤꯡꯉꯛ ꯂꯦꯞꯂꯗꯨꯅ ꯌꯦꯡꯗꯨꯅ ꯂꯩꯅꯔꯝꯃꯤ. ꯆꯃꯝꯂꯥꯏ ꯃꯆꯤꯟꯗ ꯄꯦꯟꯗꯕ ꯅꯤꯡꯉꯝꯗꯕ ꯆꯣꯏꯔꯣꯜ ꯀꯌꯥ ꯂꯣꯜꯂꯗꯨꯅ ꯂꯥꯏꯁꯪ ꯃꯊꯛ ꯑꯗꯨꯗꯒꯤ ꯃꯈꯨꯠ ꯑꯅꯤ ꯑꯗꯨ ꯐꯟꯇꯣꯔꯛꯂꯗꯨꯅ ꯆꯣꯡꯊꯈꯤꯔꯝꯃꯤ. ꯃꯗꯨ ꯃꯍꯥꯛꯀꯤ ꯑꯀꯥꯎꯕꯅꯤ. ꯄꯥꯏꯕ ꯉꯝꯗꯦ ꯍꯥꯏꯕ ꯀꯥꯎꯔꯗꯨꯅ ꯆꯣꯡꯊꯔꯛꯂꯤꯕꯅꯤ. ꯃꯍꯥꯛ ꯂꯩꯃꯥꯏꯗ ꯇꯥꯈꯤꯕꯒ ꯂꯪꯂꯕ ꯃꯉꯥꯜ ꯑꯃ ꯊꯣꯔꯛꯂꯝꯃꯤ. ꯃꯩꯈꯨꯅ ꯅꯤꯜꯂꯤꯕ ꯑꯗꯨ ꯎꯕꯗ ꯈꯨꯟꯖꯥ ꯑꯃꯠꯇꯅ ꯆꯦꯟꯁꯤꯟꯅꯕ ꯉꯝꯂꯝꯗꯦ. ꯉꯥꯏꯍꯥꯛ ꯂꯩꯔꯕ ꯃꯇꯨꯡ ꯈꯨꯟꯖꯥ ꯄꯨꯝꯅꯃꯛ ꯅꯈꯣꯏꯅ ꯅꯤꯡꯖꯔꯤꯕ ꯂꯥꯏ ꯑꯗꯨ ꯇꯥꯏꯕꯪ ꯃꯥꯂꯦꯝꯁꯤ ꯊꯥꯗꯣꯛꯇꯨꯅ ꯆꯠꯈ꯭ꯔꯦ. ꯃꯍꯥꯛ ꯑꯃꯨꯛ ꯍꯜꯂꯛꯂꯔꯣꯏ. ꯉꯁꯤꯗꯤ ꯂꯩꯌꯥꯝ ꯑꯩꯈꯣꯏꯒꯤ ꯊꯧꯖꯥꯜꯗꯒꯤ ꯅꯈꯣꯏ ꯄꯨꯝꯅꯃꯛ ꯃꯍꯥꯛꯄꯨ ꯀꯥꯎꯕ ꯑꯣꯏꯖꯔꯣ. ꯂꯌꯥꯝ ꯄꯨꯝꯅꯃꯛ ꯃꯥꯡꯈ꯭ꯔꯦ. ꯈꯨꯟꯖꯥ ꯄꯨꯝꯅꯃꯛ ꯑꯃꯨꯛꯇ ꯏꯪꯊꯕꯤꯈꯣ. ꯅꯣꯡꯊꯛꯀꯤ ꯂꯌꯥꯝ ꯂꯥꯛꯂꯗꯨꯅ ꯑꯩꯈꯣꯏꯅ ꯅꯤꯡꯖꯔꯤꯕ ꯃꯍꯥꯛꯄꯨ ꯈꯥꯡꯎꯊꯛ ꯑꯁꯤꯗ ꯃꯥꯡꯍꯟꯈꯤꯕ ꯑꯣꯏꯊꯣꯛꯇꯕꯅꯤ. ꯃꯍꯥꯛꯀꯤ ꯍꯛꯆꯥꯡꯅ ꯆꯠꯈ꯭ꯔꯕꯁꯨ ꯈꯨꯟꯖꯥ ꯄꯨꯝꯅꯃꯛꯀꯤ ꯊꯃꯣꯏꯗꯗꯤ ꯃꯄꯨ ꯃꯍꯥꯛꯇꯤ ꯂꯩꯒꯅꯤꯗ. ꯂꯌꯥꯝ ꯂꯥꯛꯇꯨꯅ ꯑꯀꯥꯎ ꯄꯔꯩ ꯆꯟꯅꯕ ꯍꯣꯠꯅꯔꯕꯁꯨ ꯈꯨꯜ ꯑꯁꯤꯗꯒꯤ ꯃꯍꯥꯛꯄꯨ ꯃꯨꯊꯠꯄꯗꯤ ꯑꯣꯏꯊꯣꯛꯂꯔꯣꯏꯗꯕꯅꯤ. ꯑꯣ, ꯀꯣꯍꯤꯠ ꯑꯁꯤꯗꯤ ꯑꯩꯒꯤ ꯃꯄꯨꯒꯤ ꯁꯣꯏꯗꯅ ꯑꯣꯏꯔꯤꯒꯅꯤ. ꯋꯥꯔꯕ ꯆꯣꯛꯊꯔꯕ ꯈꯨꯟꯖꯥ ꯄꯨꯝꯅꯃꯛꯄꯨ ꯅꯨꯡꯉꯥꯏꯕꯇꯅ ꯊꯜꯍꯜꯂꯝꯃꯤ, ꯅꯣꯛꯍꯜꯂꯝꯃꯤ.
ꯋꯥꯔꯤ ꯑꯁꯤ ꯆꯔꯣꯟ ꯁꯨꯔꯣꯟ ꯀꯌꯥꯗꯁꯨ ꯑꯩꯈꯣꯏꯅ ꯃꯨꯠꯅꯥꯏꯗꯅ ꯊꯝꯅꯕ ꯍꯣꯠꯅꯒꯗꯕꯅꯤ. ꯇꯥꯏꯕꯪꯗ ꯑꯄꯪꯕ ꯂꯩꯇꯕ ꯍꯧꯅꯗꯦ. ꯃꯄꯨ ꯃꯍꯥꯛꯅ ꯇꯥꯛꯄꯤꯔꯝꯃꯤ. ꯊꯃꯣꯏ ꯁꯦꯡꯕ ꯀꯅꯥꯗꯤ ꯍꯛꯆꯥꯡꯅ ꯃꯥꯡꯈ꯭ꯔꯕꯁꯨ ꯇꯥꯏꯕꯪꯗꯗꯤ ꯂꯦꯡꯗꯅ ꯑꯗꯨꯃꯛ ꯂꯩꯒꯅꯤ ꯍꯥꯏꯗꯨꯅ. ꯎꯄꯨ ꯅꯤꯡꯊꯧ, ꯑꯩꯈꯣꯏꯅ ꯅꯤꯡꯖꯔꯤꯕ ꯑꯄꯪꯕ ꯃꯄꯨ ꯃꯥꯗꯣ ꯀꯗꯥꯏ ꯌꯧꯅ ꯆꯠꯈ꯭ꯔꯕꯒꯦ? ꯃꯥ ꯑꯃꯨꯛ ꯍꯜꯂꯛꯂꯔꯣꯏꯗ꯭ꯔꯣ? ꯃꯍꯥꯛ ꯆꯠꯈꯤꯕ ꯅꯠꯇꯦ. ꯅꯣꯡꯊꯛꯀꯤ ꯂꯌꯥꯝꯅ ꯀꯂꯛ ꯈꯝꯕꯜꯂꯤꯕ ꯑꯁꯤ ꯃꯥꯡꯈꯤꯅꯕ ꯍꯥꯏꯔꯗꯨꯅ ꯑꯩꯈꯣꯏꯁꯤꯡ ꯑꯁꯤꯒꯤ ꯂꯛꯇꯒꯤ ꯂꯨꯝꯗꯨꯅ ꯂꯩꯈ꯭ꯔꯤꯕꯅꯤ. ꯈꯨꯜ ꯑꯁꯤꯒꯤ ꯃꯐꯝ ꯑꯃꯗꯒꯤ ꯃꯄꯨꯗ ꯅꯤꯖꯔꯕ ꯊꯧꯖꯥꯜ ꯁꯣꯏꯗꯅ ꯐꯪꯒꯅꯤ ꯊꯥꯖꯧꯗꯨ. ꯃꯍꯥꯛ ꯅꯣꯡꯊꯛꯇꯒꯤ ꯑꯩꯈꯣꯏꯕꯨ ꯌꯦꯡꯂꯛꯈꯤꯅꯤ. ꯈꯨꯟꯖꯥ ꯄꯨꯝꯅꯃꯛ ꯉꯁꯤ ꯍꯥꯏꯕ ꯅꯨꯃꯤꯠ ꯑꯁꯤꯗꯒꯤ ꯆꯍꯤ ꯈꯨꯗꯤꯡꯒꯤ ꯃꯄꯨꯕꯨ ꯏꯀꯥꯏ ꯈꯨꯝꯅꯔꯗꯨꯅ ꯉꯁꯤ ꯄꯥꯡꯊꯣꯛꯂꯤꯕ ꯊꯧꯒꯜ ꯑꯁꯤꯗꯒꯤ ꯍꯦꯟꯅ ꯆꯥꯎꯅ ꯄꯥꯡꯊꯣꯛꯂꯒꯅꯤ. ꯎꯄꯨ ꯅꯤꯡꯊꯧ, ꯑꯩꯅ ꯍꯧꯖꯤꯛ ꯀꯧꯕꯗ ꯃꯥ ꯈꯨꯝꯃꯛꯀꯗ꯭ꯔꯥ? ꯈꯨꯝꯃꯛꯀꯅꯤ. ꯑꯃꯨꯛꯇꯪ ꯀꯧꯗꯨꯅ ꯌꯦꯡꯉꯨ. ꯑꯣ, ꯆꯃꯝꯅꯕꯒꯤ ꯂꯥꯏ, ꯅꯍꯥꯛꯄꯨ ꯑꯩꯅ ꯀꯧꯔꯤꯕꯁꯤ ꯇꯥꯔꯕꯗꯤ ꯑꯃꯨꯛꯇ ꯈꯨꯝꯃꯛꯑꯣ.